ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛꯅꯣꯅ ꯇꯔꯥꯝ ꯅꯣꯛꯆꯩ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤꯒꯤ 552 ꯁꯨꯕ ꯁꯔꯨꯛ ꯑꯗꯨ ꯄꯨꯗꯨꯅ ꯂꯥꯛꯆꯔꯤ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ ꯑꯃꯥꯏꯕ ꯇꯣꯂꯦꯟꯒꯤ ꯃꯆꯥ ꯂꯥꯏꯉꯝꯅ ꯃꯕꯨꯛꯅꯤꯡꯗ ꯑꯔꯣꯠ ꯑꯊꯨꯝ ꯑꯃꯠꯇ ꯂꯩꯇꯅ ꯂꯣꯏꯅꯃꯛ ꯃꯍꯥꯛꯅ ꯍꯥꯏꯗꯣꯛꯄ ꯍꯧꯔꯛꯂꯦ ꯃꯊꯪ ꯃꯊꯪ ꯀꯅꯥꯒꯤ ꯃꯐꯝꯗ ꯅꯨꯔꯥꯕꯤ ꯑꯗꯨꯁꯨ ꯂꯥꯏꯉꯝꯒꯤ ꯃꯅꯥꯛꯇ ꯐꯝꯂꯒ ꯃꯍꯥꯛ ꯂꯩꯔꯤꯕꯅꯤ ꯂꯥꯏꯉꯝꯅ ꯃꯈꯥ ꯇꯥꯅ ꯏꯔꯤꯂꯤꯂꯤ ꯁꯤꯟ ꯍꯨꯝꯖꯜꯂꯛꯂꯤꯕ ꯅꯨꯡꯁꯤꯠ ꯃꯔꯝ ꯑꯗꯨꯗ ꯐꯝꯅ ꯑꯁꯨꯝꯅ ꯍꯥꯏꯔꯛꯂꯝꯃꯤ ꯅꯨꯃꯤꯠ ꯑꯗꯨ ꯌꯥꯝꯅ ꯅꯨꯡꯁꯤꯈꯤꯕꯅꯤ ꯑꯩꯒꯤ ꯅꯨꯡꯁꯤꯖꯕꯤ ꯑꯕꯤꯁꯅꯥꯅ ꯑꯩꯒꯤ ꯐꯝꯗ ꯅꯨꯡꯁꯤꯌ ꯍꯥꯏꯗꯨꯅꯁꯨ ꯍꯥꯏꯔꯛꯈꯤꯕ ꯅꯨꯃꯤꯠꯅꯤ ꯇꯝꯌꯥꯊꯦꯜ ꯈꯣꯜꯗꯅꯤ ꯑꯩꯒꯤ ꯏꯁꯥꯁꯤ ꯍꯧꯖꯤꯛ ꯑꯣꯏꯔꯤꯕ ꯐꯤꯕꯝ ꯑꯁꯤ ꯍꯥꯟꯅꯒꯨꯝꯅ ꯑꯣꯏꯔꯝꯗꯦ ꯅꯨꯃꯤꯠ ꯑꯗꯨ ꯌꯥꯆꯪꯂꯛꯄ ꯃꯇꯝ ꯑꯕꯤꯁꯅꯥ ꯑꯗꯨ ꯅꯥꯏꯇꯣꯡ ꯃꯊꯟꯇ ꯑꯩꯒꯤ ꯅꯥꯛꯇ ꯂꯥꯛꯈꯤ ꯑꯁꯨꯝꯅ ꯑꯕꯤꯁꯅꯥꯒ ꯃꯍꯥꯛꯀ ꯄꯤꯛꯂꯤꯉꯩꯗꯒꯤ ꯑꯣꯏꯕ ꯂꯩꯅꯔꯛꯈꯤꯕ ꯃꯔꯤ ꯄꯨꯝꯅꯃꯛ ꯅꯤꯡꯁꯤꯡꯗꯨꯅ ꯂꯣꯏꯅꯃꯛ ꯅꯨꯔꯥꯕꯤꯁꯤꯗ ꯍꯥꯏꯔꯅꯤ ꯃꯗꯨ ꯇꯥꯔꯨꯕꯗ ꯅꯨꯔꯥꯕꯤ ꯑꯗꯨꯗꯤ ꯃꯃꯤꯠꯀꯥꯗꯨ ꯄꯤꯔꯥꯡ ꯌꯥꯍꯧꯔꯦ ꯇꯞꯅ ꯀꯞꯄꯤ ꯂꯥꯏꯉꯝ ꯑꯗꯨꯅ ꯌꯦꯡꯈꯤꯕ ꯃꯐꯝ ꯑꯃꯗ ꯌꯦꯡꯗ ꯅꯨꯔꯥꯕꯤꯅ ꯃꯄꯤꯔꯥ ꯆꯦꯅ ꯋꯥꯔꯤ ꯑꯗꯨ ꯇꯥꯕ ꯉꯝꯗ ꯀꯞꯂꯤꯕꯗꯨ ꯃꯍꯥꯛꯇꯤ ꯈꯪꯕ ꯅꯠꯇꯦ ꯂꯥꯏꯉꯝꯅ ꯑꯗꯨꯒ ꯅꯨꯔꯥꯕꯤ ꯑꯩꯅ ꯌꯥꯝꯅ ꯅꯨꯡꯁꯤꯈꯤꯕ ꯅꯨꯃꯤꯠ ꯑꯃꯁꯨ ꯂꯩꯈꯤ ꯑꯩꯈꯣꯏ ꯑꯅꯤ ꯄꯤꯔꯨꯛ ꯏꯂꯥꯡ ꯊꯤꯕ ꯏꯃꯥ ꯏꯄꯥ ꯀꯅꯥꯁꯨ ꯈꯪꯍꯟ ꯇꯥꯛꯍꯜꯂꯝꯗꯅ ꯂꯝꯂꯦ ꯂꯝꯍꯥꯡꯗꯁꯨ ꯆꯠꯈꯤꯕ ꯅꯨꯃꯤꯠꯅꯤ ꯅꯨꯃꯤꯠ ꯑꯗꯨꯗꯤ ꯑꯩꯅ ꯀꯥꯎꯕ ꯉꯝꯂꯔꯣꯏ ꯂꯥꯏꯉꯝ ꯑꯗꯨꯗꯤ ꯇꯔꯪ ꯃꯔꯪ ꯑꯃꯒꯤ ꯃꯑꯣꯡꯗ ꯂꯩꯗꯨꯅ ꯑꯕꯤꯁꯅꯥꯒ ꯃꯍꯥꯛꯀꯤ ꯍꯧꯈꯤꯕ ꯋꯥꯔꯤ ꯁꯤꯡꯕꯨꯜꯁꯤꯡ ꯑꯗꯨ ꯍꯦꯛꯇꯃꯛ ꯂꯤꯊꯔꯛꯑꯦ ꯌꯥꯎꯅ ꯂꯤꯊꯔꯛꯄꯗ ꯅꯨꯃꯤꯠꯁꯤꯒꯤ ꯌꯥꯆꯪꯂꯛꯄ ꯅꯨꯃꯤꯠ ꯃꯇꯝ ꯑꯣꯏꯔꯛꯂꯤ ꯉꯁꯥꯏꯗꯒꯤ ꯃꯄꯤꯔꯥ ꯆꯦꯅ ꯇꯥꯔꯝꯕ ꯅꯨꯔꯥꯕꯤ ꯑꯗꯨ ꯃꯍꯥꯛ ꯃꯈꯨ ꯑꯗꯨꯗ ꯈꯗꯥꯡ ꯑꯗꯨꯅ ꯉꯥꯔꯒ ꯇꯨꯃꯤꯟꯅ ꯃꯄꯤꯔꯥ ꯆꯦꯅ ꯇꯥꯔꯤ ꯃꯇꯝ ꯑꯁꯤꯗ ꯈꯪꯍꯧꯗꯨꯅ ꯆꯤꯡꯁꯥꯡ ꯂꯥꯟꯉꯝꯕꯤꯅ ꯃꯅꯤꯡ ꯃꯌꯥ ꯊꯣꯛꯇꯨꯅ ꯅꯨꯔꯥꯕꯤ ꯍꯥꯏꯗꯨꯅ ꯀꯧꯔꯛꯂꯤ ꯍꯣ ꯅꯨꯔꯥꯕꯤ ꯅꯪꯕꯨ ꯀꯗꯥꯏꯗ ꯂꯩꯕꯒꯦ ꯌꯥꯆꯪꯂꯛꯄ ꯃꯇꯝ ꯑꯣꯏꯔꯛꯂꯤꯅꯦ ꯅꯪꯕꯨ ꯅꯨꯔꯥꯕꯤꯗꯨꯁꯨ ꯑꯐꯤꯡ ꯑꯐꯥꯏ ꯑꯣꯏꯅ ꯇꯥꯔꯕ ꯃꯥꯜꯂꯤ ꯑꯊꯧꯕ ꯂꯥꯏꯉꯝ ꯑꯩ ꯈꯨꯂꯥꯛꯄꯤꯅ ꯀꯧꯔꯛꯂꯤ ꯅꯅꯥꯏ ꯑꯩ ꯑꯣ ꯐꯔꯦ ꯆꯠꯂꯣ ꯐꯨꯛ ꯍꯧꯒꯠꯂꯒ ꯆꯦꯟꯈ꯭ꯔꯦ ꯅꯨꯔꯥꯕꯤꯗꯣ ꯂꯥꯏꯉꯝꯅ ꯑꯩꯁꯤ ꯉꯁꯥꯏ ꯃꯈꯩ ꯋꯥꯈꯜ ꯑꯣꯏꯔꯣꯏꯗ꯭ꯔꯗꯅ ꯑꯩꯗꯤ ꯑꯕꯤꯁꯅꯥ ꯑꯩꯈꯣꯏꯅꯤꯒꯤ ꯋꯥꯔꯤ ꯑꯗꯣ ꯃꯉꯣꯟꯗ ꯂꯦꯞꯄ ꯂꯩꯇꯅ ꯂꯤꯔꯕ ꯑꯣꯏꯔꯦ ꯅꯨꯃꯤꯗꯥꯡ ꯋꯥꯏꯔꯝꯒꯤ ꯃꯇꯝꯗ ꯃꯣꯏꯁꯤꯜꯂꯛꯂꯤ ꯅꯨꯡꯊꯤꯜ ꯄꯣꯞꯇꯒꯤ ꯂꯤꯈꯤꯕꯗꯨꯅ ꯃꯍꯥꯛꯁꯨ ꯐꯨꯛ ꯍꯧꯒꯠꯂꯒ ꯏꯃꯨꯡ ꯑꯗꯣꯝꯗ ꯆꯪꯈ꯭ꯔꯦ ꯃꯅꯤ ꯑꯗꯨꯅ ꯈꯥ ꯊꯪꯕ ꯈꯨꯜꯗ ꯉꯥꯛꯂꯤꯕ ꯂꯥꯟꯃꯤꯁꯤꯡꯒꯤ ꯃꯅꯥꯛ ꯑꯗꯨꯗ ꯂꯩꯅ ꯃꯍꯥꯛꯅ ꯃꯈꯣꯏꯁꯤꯡ ꯑꯗꯨꯗ ꯄꯥꯎꯇꯥꯛ ꯀꯌꯥꯁꯨ ꯄꯤꯔꯤ ꯑꯗꯨꯅ ꯑꯊꯧꯕ ꯂꯥꯟꯃꯤꯁꯤꯡ ꯅꯈꯣꯏ ꯅꯃꯤꯠ ꯅꯅꯥ ꯁꯤꯡꯒꯗꯕꯅꯤ ꯑꯩꯈꯣꯏꯒꯤ ꯏꯐꯝꯗ ꯍꯤꯡꯆꯥꯏ ꯇꯝꯕ ꯑꯃꯗꯤ ꯇꯝꯊꯤꯔꯕ ꯁꯥꯕꯨꯛ ꯉꯕꯨꯛꯅ ꯂꯥꯟꯗꯥꯔꯛꯀꯅꯤ ꯍꯥꯏꯕꯒꯤ ꯑꯀꯤꯕꯗꯤ ꯂꯩꯇꯦ ꯑꯗꯨꯕꯨ ꯐꯠꯇꯕ ꯈꯣꯌꯨꯝ ꯂꯥꯏꯁꯤꯡ ꯑꯁꯤꯗꯤ ꯍꯧꯖꯤꯛ ꯐꯥꯎꯕ ꯌꯥꯀꯥ ꯉꯥꯏꯗꯨꯅ ꯂꯩꯔꯤꯕꯅꯤ ꯍꯥꯏꯕꯁꯤ ꯑꯩꯈꯣꯏ ꯀꯩꯗꯧꯅꯨꯡꯗ ꯀꯥꯎꯕ ꯌꯥꯗꯦꯀꯣ ꯑꯗꯨꯒ ꯑꯃꯅ ꯅꯈꯣꯏꯅ ꯉꯔꯥꯡ ꯈꯨꯜꯒꯤ ꯈꯨꯟꯖꯤꯜ ꯑꯁꯤꯗꯒꯤ ꯊꯣꯛꯇꯨꯅ ꯎꯆꯤ ꯁꯥꯕꯤꯒ ꯇꯥꯜꯂꯨꯔꯤꯕꯗꯣ ꯉꯔꯥꯡꯒꯤꯗꯤ ꯉꯔꯥꯡ ꯑꯣꯏꯈ꯭ꯔꯦ ꯃꯇꯨꯡꯗꯗꯤ ꯑꯗꯨꯝꯅ ꯇꯥꯟꯒꯅꯨꯀꯣ ꯍꯌꯦꯡꯋꯥꯏ ꯂꯝꯂꯛꯀꯤ ꯁꯥ ꯀꯩꯅꯆꯤꯡꯕ ꯑꯩꯈꯣꯏꯅ ꯁꯥꯗꯥꯜꯂꯒ ꯆꯥꯕꯒꯤ ꯃꯇꯝꯁꯨ ꯂꯥꯛꯈꯤꯒꯅꯤ ꯃꯗꯨ ꯐꯥꯎꯕꯗꯪꯗꯤ ꯑꯩꯈꯣꯏ ꯉꯥꯏꯁꯤ ꯃꯥꯏꯀꯩ ꯃꯔꯤ ꯂꯩꯔꯤꯕꯁꯤꯗꯒꯤ ꯈ꯭ꯋꯥꯏꯗꯒꯤ ꯇꯝꯊꯤꯕ ꯈ꯭ꯋꯥꯏꯗꯒꯤ ꯈꯨꯗꯣꯡꯊꯤꯅꯤꯡꯉꯥꯏ ꯑꯣꯏꯕꯁꯤ ꯈꯥ ꯊꯪꯕ ꯑꯩꯈꯣꯏꯒꯤ ꯈꯨꯟꯒꯤ ꯈꯨꯟꯖꯤꯜ ꯑꯁꯤꯗꯅꯤ ꯈ꯭ꯋꯥꯏꯗꯒꯤ ꯈꯨꯗꯣꯡꯊꯤꯅꯤꯡꯉꯥꯏ ꯑꯣꯏꯔꯤꯕꯁꯤ ꯀꯩꯗꯧꯅꯨꯡꯗ ꯑꯩꯈꯣꯏ ꯀꯥꯎꯐꯗꯦꯀꯣ ꯐꯒꯅꯤ ꯈꯨꯂꯥꯛꯄ ꯍꯥꯏꯗꯨꯅ ꯃꯊꯪ ꯃꯈꯣꯏꯁꯤꯡ ꯑꯗꯨ ꯁꯦꯝ ꯁꯥꯟꯅꯅ ꯃꯐꯝ ꯑꯗꯨꯗ ꯂꯩꯈ꯭ꯔꯦ ꯃꯈꯣꯏ 15ꯃꯨꯛꯅꯤ ꯃꯐꯝ ꯑꯁꯤꯗ ꯌꯣꯝꯁꯤꯜꯂꯒ ꯂꯩꯔꯤꯕꯁꯤ ꯑꯇꯣꯞꯄ ꯃꯥꯏꯀꯩꯗꯅ ꯃꯈꯣꯏ 9 ꯈꯛꯇꯃꯛ ꯆꯥꯏꯊꯣꯛꯇꯨꯅ ꯂꯩ ꯌꯥꯆꯪꯂꯛꯄ ꯃꯇꯝ ꯌꯧꯁꯤꯜꯂꯛꯄꯗ ꯅꯥꯀꯜ ꯑꯃꯔꯣꯝꯗꯅ ꯄꯨꯔꯦꯟ ꯈꯣꯜꯕ ꯊꯥꯗꯣꯛꯂꯝꯂꯒ ꯑꯃꯥꯏꯕ ꯇꯣꯂꯦꯟ ꯍꯣꯏꯅ ꯂꯩꯔꯤꯕ ꯃꯐꯝ ꯃꯥꯏꯀꯩ ꯇꯝꯗꯨꯅ ꯆꯠꯈꯤꯕ ꯀꯩꯌꯦꯜ ꯀꯩꯖꯥꯎꯗꯣ ꯃꯍꯥꯛꯀꯤ ꯃꯐꯝ ꯑꯗꯨ ꯌꯧꯕꯒꯤ ꯃꯍꯨꯠꯇ ꯂꯃꯈꯥꯡꯗ ꯃꯁꯥꯗꯨ ꯃꯔꯝ ꯏꯆꯥꯗꯈꯩ ꯌꯥꯝꯅ ꯆꯣꯛꯊꯔꯛꯇꯨꯅ ꯂꯝꯂꯦ ꯂꯝꯍꯥꯡ ꯑꯃꯗ ꯃꯍꯥꯛ ꯉꯁꯥꯏ ꯅꯨꯡꯊꯤꯜ ꯄꯣꯞꯇꯒꯤ ꯀꯨꯟꯗꯨꯅ ꯂꯩꯔꯤꯕꯅꯤ ꯀꯔꯤ ꯃꯔꯝꯒꯤꯗꯃꯛꯇꯅꯣ ꯑꯩꯒꯤ ꯁꯥꯃ ꯍꯛꯆꯥꯡ ꯑꯁꯤꯅ ꯉꯁꯥꯏꯗꯒꯤ ꯇꯤꯀꯠꯄ ꯀꯧꯕ ꯂꯩꯇꯅ ꯑꯗꯨꯃꯛ ꯆꯣꯛꯊꯔꯒ ꯂꯩꯔꯤꯕꯁꯤꯅ ꯅꯨꯡꯁꯤꯠꯀꯤ ꯃꯃꯥꯡ ꯊꯥꯅ ꯑꯩꯅ ꯆꯠꯂꯕꯗꯤ ꯉꯁꯥꯏꯅ ꯌꯧꯔꯝꯂꯒꯗꯕꯅꯤ ꯇꯝꯌꯥꯊꯦꯜ ꯈꯨꯜꯁꯨ
ꯀꯔꯤꯃꯇꯧꯅꯣ ꯑꯩ ꯑꯁꯤꯕꯨ ꯁꯥ ꯄꯥꯡꯒꯜ ꯑꯁꯤꯕꯨ ꯏꯃꯥꯅ ꯄꯣꯛꯄꯗꯒꯤ ꯑꯁꯨꯝꯅꯁꯨ ꯑꯃꯨꯛꯇꯐꯥꯎ ꯆꯣꯛꯊꯔꯛꯇ꯭ꯔꯤ ꯂꯝꯂꯩ ꯂꯝꯍꯥꯡꯁꯤꯗꯒꯤ ꯍꯦꯟꯗꯣꯛꯀꯗꯕꯁꯨ ꯁꯥ ꯄꯥꯡꯒꯜ ꯑꯁꯤ ꯄꯨꯡꯌꯥꯎ ꯌꯥꯎꯗ꯭ꯔꯕꯒꯨꯝ ꯇꯧꯔꯤ ꯍꯥꯏꯗꯨꯅ ꯃꯊꯟꯗꯁꯨ ꯁꯣꯟꯊꯥꯡꯅꯅ ꯃꯁꯤꯜ ꯑꯗꯨꯗ ꯁꯣꯜꯂꯤ ꯇꯁꯦꯡꯅ ꯃꯍꯥꯛꯅ ꯃꯁꯥ ꯑꯁꯤ ꯏꯆꯣꯛ ꯆꯣꯛꯊꯔꯛ ꯃꯁꯥ ꯑꯁꯤ ꯂꯦꯡꯅꯤꯡ ꯍꯥꯏꯅꯤꯡꯗꯕ ꯄꯣꯛꯂꯤꯕꯒꯤ ꯃꯔꯝꯗꯤ ꯑꯇꯩ ꯀꯔꯤꯁꯨ ꯅꯠꯇꯦ ꯆꯥꯎꯔꯕ ꯀꯩꯔꯦꯜ ꯀꯩꯆꯥꯎꯁꯤꯒꯤ ꯄꯨꯟꯁꯤ ꯇꯥꯡꯀꯛ ꯑꯁꯤꯗ ꯑꯁꯨꯝꯅ ꯊꯣꯛꯂꯣ ꯍꯥꯏꯗꯨꯅ ꯇꯝꯂꯝꯕꯅꯤ ꯃꯍꯥꯛꯀꯤ ꯃꯇꯨꯡ ꯑꯁꯤꯗ ꯀꯔꯤꯒꯨꯝꯕ ꯁꯧꯗꯕ ꯑꯃꯗꯤ ꯏꯟꯅꯗꯨꯅ ꯑꯗꯨꯃꯛ ꯂꯥꯛꯂꯤꯕꯅꯤ ꯏꯟꯅꯔꯛꯂꯤꯕꯁꯤ ꯑꯇꯩ ꯀꯅꯥꯁꯨ ꯅꯠꯇꯦ ꯃꯪꯕꯨ ꯀꯣꯜꯂꯤꯕ ꯈꯣꯌꯨꯝ ꯂꯥꯏ ꯃꯍꯥꯛ ꯑꯗꯨꯅꯤ ꯉꯁꯥꯏꯗꯒꯤ ꯂꯦꯞꯄ ꯂꯩꯇꯅ ꯑꯗꯨꯃꯛ ꯂꯥꯞꯅ ꯀꯩꯔꯦꯜ ꯀꯩꯆꯥꯎꯁꯤꯒꯤ ꯃꯇꯨꯡ ꯏꯟꯅꯔꯒ ꯂꯥꯛꯂꯤꯕꯁꯤ ꯁꯤꯡ ꯃꯅꯨ ꯂꯥꯡꯂꯦꯟ ꯍꯣꯏꯅ ꯂꯩꯔꯤꯕ ꯃꯐꯝ ꯑꯗꯨꯕꯨ ꯀꯣꯜꯂꯤꯕ ꯂꯝꯂꯩꯃ ꯏꯃꯥꯅ ꯆꯪꯍꯟꯕ ꯉꯝꯗ꯭ꯔꯤ ꯃꯗꯨꯅ ꯃꯍꯥꯛ ꯄꯥꯝꯕꯩ ꯊꯤꯔꯛꯄꯗ ꯃꯥꯏꯀꯩ ꯁꯂꯥꯏ ꯈꯪꯗꯅ ꯌꯦꯡꯂꯛꯄ ꯃꯇꯝꯗ ꯆꯥꯎꯔꯕ ꯀꯩꯔꯦꯜ ꯀꯩꯆꯥꯎꯁꯤꯅ ꯂꯩꯉꯝꯒꯤ ꯃꯄꯥꯎ ꯄꯨꯅ ꯀꯅꯥꯁꯨ ꯈꯪꯍꯟ ꯇꯥꯛꯍꯟꯂꯝꯕ ꯇꯧꯗꯨꯅ ꯇꯥꯝꯌꯥꯊꯦꯜ ꯈꯨꯜꯒꯤ ꯃꯥꯏꯀꯩ ꯇꯝꯂꯛꯂꯤꯕꯁꯤ ꯃꯁꯤꯗ ꯈꯨꯗꯣꯡꯆꯥꯕ ꯆꯞ ꯆꯥꯅ ꯂꯧꯔꯒꯦ ꯍꯥꯏꯗꯅ ꯀꯩꯔꯦꯜ ꯀꯩꯆꯥꯎꯁꯤ 마기 사마 방갈라시 망부 고리바 고염 라이신 사바 shum파 호크라반 하우식 파타바 고염 라이도 가이레도 가이자옥신 라이리바 람파가시기 나kal마시 몽송오에 타우바두다 마학디 마콩 라이마이 타다비다 파이르게 타우르가 라이라바니 맘시라고 마타마시바니 마학나 사이디기 nga이 칸가디드나 나시디 사리소 ꯑꯩꯅ ꯂꯝꯕꯤ ꯀꯌꯥ ꯐꯅ ꯌꯥꯠꯂꯕꯁꯨ ꯌꯥꯕ ꯀꯧꯕ ꯃꯔꯩꯈꯤꯗꯕꯅꯤ ꯉꯁꯤꯗꯤ ꯃꯁꯤꯒꯤ ꯀꯩꯔꯦꯜ ꯀꯩꯆꯥꯎꯁꯤꯒꯤ ꯑꯁꯦꯡꯕ ꯇꯥꯟꯖꯥ ꯑꯁꯤ ꯐꯪꯂꯦ ꯍꯥꯏꯔꯒ ꯃꯍꯥꯛ ꯑꯁꯤꯕꯨ ꯑꯩꯅ ꯆꯥꯔꯕ ꯃꯍꯥꯛꯀꯤ ꯃꯍꯨꯠ ꯃꯔꯦꯟ ꯁꯤꯟꯅ ꯑꯩꯅ ꯇꯥꯝꯌꯥꯊꯦꯜ ꯈꯣꯜꯒꯤ ꯃꯥꯏꯀꯩ ꯄꯥꯡꯂꯒꯅꯤ ꯑꯗꯨꯒ ꯑꯩꯅ ꯀꯩꯗꯧꯕ ꯉꯝꯒꯦ ꯍꯥꯏꯗꯨꯅ ꯍꯥꯏꯕꯕꯨ ꯆꯥꯎꯔꯕ ꯀꯩꯔꯦꯜ ꯀꯩꯆꯥꯎꯁꯤꯅ ꯄꯨꯗꯨꯅ ꯆꯠꯂꯤꯕ ꯃꯄꯥꯎ ꯑꯁꯤꯒꯤ ꯇꯥꯌꯣꯟꯅꯕꯗ ꯑꯩꯅ ꯀꯔꯤ ꯄꯥꯎ ꯇꯝꯒꯅꯤ ꯂꯩꯔꯦ ꯁꯤꯡ ꯃꯅꯨ ꯂꯥꯡꯂꯦꯟꯒꯤ ꯃꯃꯥ ꯃꯆꯥꯒꯤ ꯃꯔꯝꯗ ꯑꯩꯅ ꯁꯤꯡꯀꯨꯞ ꯁꯥꯅ ꯂꯣꯏꯅꯃꯛ ꯍꯥꯏꯗꯣꯛꯂꯕ ꯑꯗꯨ ꯑꯣꯏꯕ ꯇꯥꯔꯕꯗꯤ ꯑꯃꯥꯏꯕ ꯇꯣꯂꯦꯟꯒꯤ ꯃꯁꯥꯗ ꯑꯁꯥꯎ ꯄꯔꯩꯅꯔꯛꯇꯨꯅ ꯍꯦꯟꯅ ꯇꯥꯏꯕꯪ ꯈꯣꯡꯆꯠ ꯑꯁꯤꯒꯤ ꯑꯀꯥꯏꯕ ꯑꯃꯁꯨ ꯂꯥꯛꯄ ꯌꯥꯔꯦ ꯑꯩꯒꯤ ꯅꯤꯡꯕꯁꯨ ꯊꯨꯡꯂꯒꯅꯤꯗꯅ ꯍꯥꯏꯅ ꯈꯪꯅ ꯅꯣꯛꯂꯒ ꯈꯨꯗꯛ ꯑꯁꯤꯗ ꯁꯥꯖꯤ ꯂꯥꯡꯑꯣꯟꯕ ꯉꯝꯕꯤ ꯃꯪꯕꯨ ꯀꯣꯜꯂꯤꯕ ꯈꯨꯌꯨꯝ ꯂꯥꯏ ꯃꯍꯥꯛꯇꯨ ꯁꯥꯖꯤ ꯑꯃꯃꯝꯒꯤ ꯁꯛꯇꯝ ꯑꯃꯅ ꯆꯞ ꯂꯥꯎꯅ ꯑꯣꯟꯈ꯭ꯔꯦ ꯑꯗꯨꯒ ꯆꯥꯎꯔꯕ ꯀꯩꯔꯦꯜ ꯀꯩꯆꯥꯎꯁꯤꯅ ꯀꯨꯜꯂꯤꯕ ꯂꯝꯄꯥꯛ ꯑꯁꯤꯒꯤ ꯑꯀꯣꯏꯕꯗ ꯃꯃꯤꯠ ꯑꯗꯨꯅ ꯇꯊꯠ ꯀꯩꯔꯦꯜ ꯀꯩꯆꯥꯎꯁꯤꯗ ꯌꯦꯡꯅ ꯀꯐꯩ ꯂꯥꯛꯅꯕꯣꯏ ꯀꯩꯕꯣꯏ ꯁꯥꯖꯤ ꯃꯤꯠꯇ ꯌꯦꯡ ꯁꯥꯖꯤ ꯈꯣꯡꯊꯥꯡ ꯊꯥꯡ ꯂꯥꯞꯅ ꯂꯩꯔꯤꯕꯗꯨ ꯀꯩꯔꯦꯜ ꯀꯩꯆꯥꯎꯗꯨꯒꯤ ꯃꯃꯥꯡꯗꯨꯗ ꯊꯕꯠ ꯂꯥꯎꯅ ꯊꯜꯂꯛꯄꯗꯨ ꯎꯔꯕ ꯑꯣꯏ ꯁꯥꯖꯤꯅꯦ ꯃꯁꯤꯗꯤ ꯃꯁꯤꯒꯤ ꯁꯥꯖꯤ ꯑꯁꯤ ꯃꯁꯤꯟꯗꯝꯂꯕꯗꯤ ꯑꯩꯒꯤ ꯁꯥꯁꯤ ꯀꯌꯥꯒꯤ ꯃꯇꯤꯛ ꯇꯦꯛꯈꯠꯀꯗꯕ ꯃꯁꯤꯕꯨ ꯑꯩ ꯁꯤꯟꯗꯝꯕꯅ ꯐꯒꯅꯤꯗ ꯃꯍꯥꯛꯄꯨ ꯆꯥꯕꯤꯔꯣ ꯍꯥꯏꯗꯨꯅ ꯑꯩ ꯏꯃꯥꯡꯗ ꯊꯣꯛꯂꯛꯂꯤꯕꯅꯤꯅꯦ ꯃꯄꯨ ꯃꯍꯥꯛꯅꯁꯨ ꯑꯩꯒꯤꯗꯃꯛꯇ ꯇꯝꯕꯤꯔꯕ ꯁꯥꯖꯤꯅꯤꯅꯦ ꯁꯌꯦꯡ ꯁꯌꯥꯒꯁꯦ ꯏꯇꯦꯛ ꯇꯦꯛꯏꯗ ꯍꯥꯏꯗꯨꯅ ꯇꯞꯅ ꯍꯧꯒꯠꯂꯛꯂꯦ ꯀꯩꯔꯦꯜ ꯀꯩꯆꯥꯎꯁꯤꯅꯗꯤ ꯀꯔꯤꯕꯨ ꯈꯪꯂꯨꯕꯅꯤ ꯃꯍꯥꯛꯇꯤ ꯆꯨꯝꯅꯒꯤ ꯀꯩꯔꯦꯜ ꯀꯩꯆꯥꯎ ꯑꯃ ꯑꯣꯏꯕꯒꯤ ꯋꯥꯅꯤ ꯑꯃꯥꯏꯕ ꯇꯣꯂꯦꯟꯒꯤ ꯂꯥꯏꯁꯣꯟꯒꯤ ꯃꯍꯥꯛ ꯇꯥꯏꯕꯪ ꯃꯤꯑꯣꯏꯕꯒꯤ ꯃꯤꯔꯣꯜ ꯊꯣꯛꯄ ꯉꯝꯈꯤꯕꯒꯤ ꯋꯥꯅꯤ ꯑꯗꯨꯕꯨ ꯃꯥꯒꯤ ꯁꯥꯃ ꯍꯛꯆꯥꯡ ꯃꯥꯒꯤ ꯏꯟꯗ꯭ꯔꯤꯌ ꯑꯁꯤꯒꯤ ꯇꯤꯟꯃꯨ ꯂꯥꯏꯃꯨ ꯐꯠꯇꯕꯗꯨꯅ ꯉꯁꯥꯏꯗꯒꯤ ꯁꯤꯡꯈ꯭ꯔꯕꯅꯤ ꯍꯧꯖꯤꯛꯇꯤ ꯈꯪꯉꯨ ꯊꯛꯇ ꯊꯕꯠ ꯇꯠꯂꯒ ꯍꯥꯠꯀꯗꯕꯒꯤ ꯍꯣꯠꯅꯔꯛꯂꯦ ꯀꯩꯔꯦꯜ ꯀꯩꯆꯥꯎꯗꯨ ꯀꯐꯩ ꯍꯩꯔꯨꯝ ꯃꯍꯥꯛ ꯍꯧꯒꯠꯂꯛꯂꯒ ꯃꯈꯣꯡ ꯊꯞꯅ ꯊꯥꯡꯂꯦ ꯍꯥꯏꯔꯒ ꯁꯥꯖꯤ ꯑꯗꯨꯅ ꯎꯗꯅꯕꯒꯤ ꯃꯑꯣꯡꯗ ꯄꯥꯛꯊꯗꯨꯅ ꯃꯍꯥꯛ ꯆꯪꯉꯤ ꯁꯥꯖꯤ ꯑꯗꯨꯁꯨ ꯃꯊꯨꯟꯗꯨꯝ ꯑꯣꯟꯁꯤꯜꯂꯒ ꯃꯃꯩ ꯃꯆꯥꯗꯨ ꯐꯦꯗ꯭ꯔꯦ ꯍꯥꯏꯗꯨꯅ ꯍꯥꯏꯔꯦ ꯀꯩꯔꯦꯜ ꯀꯩꯆꯥꯎꯗꯨꯗ ꯈꯪꯒꯅꯤꯗꯅ ꯅꯤꯡꯒ ꯑꯣꯟꯁꯤꯜꯂꯛꯇꯅ ꯑꯩꯉꯣꯟꯗ ꯁꯔꯥꯛ ꯇꯝꯕꯤꯔꯣ ꯍꯥꯏꯗꯨꯅ ꯎꯁꯤꯠꯇ꯭ꯔꯤꯅꯤ ꯈꯪꯒꯅꯤꯗ ꯍꯩꯌꯥ ꯍꯥꯏꯗꯅ ꯑꯔꯩꯕ ꯃꯄꯥꯡꯒꯜ ꯄꯨꯊꯣꯛꯂꯒ ꯊꯜ ꯂꯥꯎꯅ ꯆꯣꯡꯁꯤꯟ ꯁꯥꯖꯤ ꯑꯗꯨꯗ ꯅꯝꯂꯤꯕꯅꯤ ꯍꯥꯏꯗꯅ ꯇꯧꯔꯒ ꯃꯍꯥꯛꯇꯤ ꯃꯃꯤꯠ ꯑꯗꯨ ꯂꯩꯔꯒ ꯌꯦꯡꯂꯛꯄꯗ ꯁꯥꯖꯤꯗꯣ ꯂꯩꯔꯝꯗ꯭ꯔꯦ ꯁꯦꯡꯃꯥꯡ ꯃꯥꯡꯈ꯭ꯔꯕꯒꯨꯝ ꯇꯧ ꯀꯔꯥꯏ ꯆꯠꯈ꯭ꯔꯦ ꯂꯩꯇꯅ ꯌꯦꯡꯉꯤ ꯃꯍꯥꯛꯀꯤ ꯃꯇꯨꯡ ꯑꯗꯣꯝꯗ ꯑꯃꯨꯛ ꯁꯥꯖꯤ ꯑꯗꯣ ꯃꯆꯤꯟꯗ ꯈꯣꯡꯂꯒ ꯃꯃꯩ ꯐꯦꯗ꯭ꯔꯦ ꯍꯥꯏꯔꯒ ꯂꯩꯔꯦ ꯀꯌꯥꯗ ꯊꯨꯈ꯭ꯔꯕꯅ ꯌꯦꯡꯉꯨꯅꯤ ꯑꯗꯨꯕꯨꯗꯤ ꯁꯥꯖꯤ ꯈꯣꯡꯊꯥꯡ ꯍꯥꯏꯔꯗꯅ ꯂꯝꯖꯦꯟ ꯌꯥꯡꯈ꯭ꯔꯕ ꯈꯪꯒꯅꯤꯗꯅ ꯅꯪ ꯑꯩꯒꯤꯗꯤ ꯍꯦꯜꯂꯣꯏꯔꯕꯁꯨ ꯅꯪꯗꯗꯤ ꯑꯩ ꯁꯤꯟꯗꯝꯗꯅ ꯇꯣꯛꯂꯣꯏꯗꯅ ꯍꯥꯏꯗꯤ ꯃꯃꯥꯏ ꯐꯠ ꯂꯥꯎꯅ ꯂꯩꯊꯣꯛꯂꯒ ꯁꯥꯖꯤ ꯑꯗꯨꯒꯤ ꯃꯥꯏꯀꯩꯗ ꯑꯃꯨꯛꯀꯁꯨ ꯐꯠ ꯂꯥꯎꯅ ꯆꯣꯡ ꯁꯥꯖꯤ ꯑꯗꯣ ꯉꯁꯥꯏꯒꯤ ꯃꯣꯡꯁꯣꯝ ꯑꯗꯣꯝꯗ ꯂꯩꯁꯟꯈ꯭ꯔꯦ ꯀꯩꯔꯦꯜ ꯀꯩꯆꯥꯎꯁꯨ ꯃꯁꯥꯗꯨ ꯄꯥꯛꯊꯗꯅ ꯌꯥꯝꯅ ꯋꯥꯅ ꯂꯥꯛꯂꯦ
ꯑꯗꯨꯕꯨ ꯂꯩꯔꯤꯕ ꯃꯣꯡꯁꯣꯡ ꯑꯁꯤꯗꯒꯤ ꯈꯔ ꯆꯠꯊꯔꯦ ꯍꯥꯏꯔꯒ ꯑꯌꯨꯡꯕꯤ ꯂꯣꯛꯆꯞ ꯍꯥꯏꯕ ꯌꯥꯝꯅ ꯆꯞꯅ ꯌꯨꯡꯅ ꯉꯝꯂꯕ ꯂꯣꯛꯆꯞ ꯑꯗꯨ ꯂꯩꯔꯤꯕꯅꯤ. ꯃꯁꯤꯒꯤ ꯃꯥꯏꯀꯩ ꯇꯝꯅꯤ ꯄꯨꯒꯗꯧꯔꯤꯕ ꯁꯖꯤ ꯑꯗꯨ ꯃꯣꯡꯁꯣꯡ ꯑꯗꯨꯒꯤ ꯃꯔꯨꯝꯗ ꯂꯩꯔꯤꯕꯗꯨ ꯀꯨꯜꯂꯒ ꯎꯔꯦ. ꯀꯩꯔꯦꯜ ꯀꯩꯆꯥꯎꯁꯤꯅ ꯇꯞꯅ ꯇꯞꯅ ꯆꯪꯂꯛꯄꯒ ꯁꯖꯤ ꯑꯗꯨ ꯐꯨꯛ ꯍꯧꯒꯠꯂꯒ ꯑꯃꯝꯕ ꯑꯗꯣꯝꯗ ꯆꯣꯡꯁꯤꯟꯈ꯭ꯔꯦ. ꯏꯃꯝ ꯃꯝꯕꯅꯤꯅ ꯀꯔꯤꯁꯨ ꯎꯕ ꯅꯠꯇꯦ. ꯀꯩꯔꯦꯜ ꯀꯩꯆꯥꯎꯁꯤꯁꯨ ꯃꯍꯥꯛꯀꯤ ꯃꯄꯥꯡꯒꯜ ꯑꯁꯤ ꯁꯨꯝꯊꯔꯛꯂꯕꯅꯤꯅ ꯑꯃꯝꯕ ꯄꯨꯝꯅꯃꯛ ꯎꯖꯕ ꯃꯃꯤꯠ ꯑꯗꯨꯁꯨ ꯁꯥꯝꯂꯤ. ꯈꯪꯒꯅꯤꯗꯅ ꯑꯃꯝꯕꯁꯤꯗꯗꯤ ꯃꯍꯥꯛ ꯆꯦꯜꯂꯔꯣꯏ. ꯃꯁꯤꯗ ꯁꯤꯔꯛ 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 ꯂꯥꯎꯔꯤꯕꯁꯤ ꯅꯥꯄꯤ ꯍꯥꯕꯣꯡ ꯂꯩꯔꯝꯒꯅꯤ. ꯃꯁꯤꯗ ꯁꯣꯏꯗꯅ ꯑꯣꯏꯔꯝꯒꯅꯤ. ꯌꯥ ꯍꯥꯏꯗꯨꯅ ꯐꯜ ꯂꯥꯎꯅ ꯆꯣꯡꯁꯤꯟꯈꯤꯕꯅꯤ ꯀꯩꯔꯦꯜ ꯀꯩꯆꯥꯎꯗ. ꯑꯗꯨ ꯇꯤꯟꯅꯨ ꯐꯠꯇꯕ ꯂꯥꯏꯅꯨ ꯐꯠꯇꯕꯗꯨꯅ ꯂꯧꯅꯝ ꯂꯥꯡ ꯊꯥꯛꯄ ꯑꯣꯏꯔꯤ. ꯁꯖꯤꯒꯤ ꯂꯥꯡꯑꯣꯜ ꯂꯧꯔꯝꯕꯤꯗꯣ ꯈꯨꯗꯛꯇ ꯍꯣꯡꯈ꯭ꯔꯦ ꯍꯥꯏꯔꯒ ꯃꯂꯪꯄꯥꯟꯗꯨꯗ ꯍꯤꯡꯁꯥꯕꯤ ꯑꯀꯤꯕꯒꯤ ꯃꯁꯛ ꯂꯧꯔꯒ ꯇꯥꯎꯔꯒ ꯂꯩꯔꯦ. ꯀꯩꯔꯦꯜ ꯀꯩꯆꯥꯎꯗꯣ ꯌꯥ ꯍꯥꯏꯗꯨꯅ ꯂꯥꯎꯔꯒ ꯂꯣꯛꯆꯞ ꯂꯣꯡꯉꯝ ꯑꯌꯨꯡꯕꯤ ꯂꯣꯛꯆꯞ ꯑꯗꯨꯗ ꯃꯈꯥ ꯇꯝꯅ ꯇꯥꯁꯤꯟꯈ꯭ꯔꯦ. ꯐꯠꯇꯕꯤ ꯍꯤꯡꯁꯥꯕꯤ ꯃꯪꯀꯣꯜꯂꯤꯕ ꯈꯣꯏꯌꯨꯝ ꯂꯥꯏꯗꯨꯅ ꯃꯈꯧ ꯐꯣꯡ ꯍꯥ ꯍꯥꯏꯗꯨꯅ ꯅꯣꯛꯂꯤ. ꯑꯩꯒꯤ ꯅꯤꯡꯕ ꯊꯨꯡꯂꯦ ꯀꯌꯥꯗ ꯄꯪꯂꯤꯕ ꯀꯩꯔꯦꯜ ꯀꯩꯆꯥꯎꯅꯣ ꯍꯥꯏꯗꯨꯅ ꯅꯣꯛꯂꯤ. ꯃꯤꯀꯨꯞ ꯑꯁꯤꯗ ꯀꯩꯔꯦꯜ ꯀꯩꯆꯥꯎꯗꯨꯒꯤ ꯁꯛꯇꯝꯒ ꯆꯞ ꯃꯥꯟꯅꯕ ꯑꯆꯧꯕ ꯀꯩ ꯑꯃ ꯑꯣꯟꯈ꯭ꯔꯦ. ꯑꯗꯨꯒ ꯑꯃꯥꯏꯕ ꯇꯣꯂꯦꯟ ꯍꯣꯏꯅ ꯂꯩꯍꯧꯔꯤꯕ ꯃꯐꯝ ꯃꯥꯏꯀꯩ ꯇꯝ ꯆꯠꯈ꯭ꯔꯦ. ꯇꯁꯦꯡꯅ ꯍꯥꯏꯔꯕꯗ ꯀꯔꯤꯕ ꯊꯣꯛꯀꯗꯧꯔꯤꯕ ꯃꯁꯤꯒꯤ ꯐꯠꯇ꯭ꯔꯕ ꯈꯣꯏꯌꯨꯝ ꯃꯁꯤꯅ ꯑꯃꯥꯏꯕ ꯇꯣꯂꯦꯟ ꯍꯣꯏ ꯇꯝꯌꯥꯊꯦꯜ ꯈꯣꯜꯒꯤ ꯃꯥꯏꯀꯩ ꯄꯥꯡꯈ꯭ꯔꯤꯕꯁꯤ? ꯅꯨꯃꯤꯗꯥꯡꯒꯤ ꯃꯇꯝ ꯃꯄꯨꯡ ꯐꯥꯅ ꯑꯣꯏꯔꯛꯏ. ꯑꯃꯥꯏꯕ ꯇꯣꯂꯦꯟ ꯑꯃꯗꯤ ꯃꯇꯥꯎ ꯀꯥꯔꯣꯡ ꯃꯈꯣꯏ ꯑꯅꯤꯃꯛꯇꯣ ꯈꯣꯜꯒꯤ ꯁꯤꯗꯥꯏ ꯑꯋꯥꯡ ꯊꯪꯕ ꯁꯣꯝꯗ ꯃꯈꯣꯏ ꯁꯤꯡꯒꯪ ꯁꯤꯡꯀꯦꯛ ꯀꯌا ꯊꯤꯔꯒ ꯃꯩ ꯍꯧꯔꯤ. ꯃꯈꯣꯏ ꯑꯅꯤꯃꯛꯇꯣ ꯑꯋꯥꯕ ꯀꯣꯡꯒꯥꯏ ꯂꯩꯇ꯭ꯔꯦ. ꯀꯥꯔꯣꯡꯒꯤ ꯃꯐꯝꯗꯗꯤ ꯃꯆꯥꯅꯨꯄꯤꯒ ꯃꯃꯥꯡ ꯃꯤꯄꯥ ꯑꯣꯏꯒꯗꯧꯔꯤꯕ ꯂꯥꯏꯉꯝꯒꯁꯨ ꯑꯊꯨꯕ ꯃꯇꯝꯗ ꯇꯝꯌꯥꯊꯦꯜ ꯈꯨꯜ ꯑꯁꯤꯗ ꯂꯥꯛꯂꯒꯅꯤ ꯍꯥꯏꯗꯅ ꯈꯟꯖꯔꯒ ꯂꯩꯔꯤꯕꯅꯤ ꯀꯥꯔꯣꯡ. ꯃꯩ ꯇꯤꯛꯅ ꯇꯤꯛꯅ ꯃꯈꯣꯏ ꯑꯅꯤꯃꯛꯇꯣ ꯋꯥꯔꯤꯁꯨ ꯁꯥꯔꯤ ꯇꯣꯂꯦꯅ. ꯏꯇꯥꯎ ꯀꯥꯔꯣꯡ, ꯏꯆꯥꯒꯤ ꯏꯃꯧꯒꯒꯤ ꯃꯔꯥꯜ ꯂꯨꯍꯣꯡꯕꯁꯤꯕꯨ ꯃꯐꯝ ꯑꯁꯤꯗ ꯍꯦꯛ ꯌꯧꯔꯛꯄꯒ ꯄꯥꯡꯊꯣꯛꯁꯤꯀꯣ ꯏꯇꯥꯎ. ꯊꯦꯡꯊ ꯄꯟꯊꯕꯒꯤ ꯃꯇꯝ ꯌꯥꯔꯔꯣꯏꯁꯤꯀꯣ. ꯀꯥꯔꯣꯡ ꯍꯥꯏꯁꯨ ꯍꯥꯏꯕꯅꯤ ꯏꯇꯥꯎ. ꯑꯩꯒꯤꯗꯤ ꯏꯇꯥꯎꯅ ꯍꯥꯏꯕꯗꯨꯃꯛ ꯌꯥꯖꯔꯕꯅꯤ. ꯌꯥꯝꯅ ꯆꯥꯎꯅ ꯍꯣꯡꯂꯒ ꯂꯣꯏꯔꯦ ꯀꯩꯅꯣ ꯑꯩꯈꯣꯏꯒꯤ ꯆꯠꯅꯕꯤꯒꯤ ꯃꯇꯨꯡ ꯏꯟꯅ ꯍꯥꯏꯗꯨꯅ ꯅꯣꯛꯂꯤ ꯃꯈꯣꯏ ꯑꯅꯤꯃꯛꯇꯣ. ꯑꯗꯨꯕꯨ ꯃꯇꯝ ꯑꯁꯤꯗ ꯑꯃꯥꯏꯕ ꯇꯣꯂꯦꯟꯒꯤ ꯋꯥꯈꯜ ꯑꯁꯤꯗꯗꯤ ꯅꯨꯡꯉꯥꯏꯕ ꯅꯠꯇꯦ. ꯆꯤꯡ ꯃꯅꯨ ꯂꯥꯡꯂꯦꯟ ꯍꯣꯏꯒꯤꯗ ꯈꯟꯗꯨꯅ ꯂꯥꯏꯅꯤꯡ ꯑꯣꯏꯗꯨꯅ ꯂꯩꯔꯤꯕꯅꯤ. ꯑꯗꯨꯕꯨ ꯈꯣꯡꯊꯥꯡꯁꯦ ꯊꯥꯡꯗꯣꯛꯁꯤ ꯀꯗꯥꯏ? ꯃꯍꯥꯛ ꯅꯤꯡꯁꯤꯡ ꯃꯥꯡꯖꯤꯡ ꯇꯧꯔꯒ ꯂꯩꯔꯤꯕꯅꯤ. ꯆꯤꯡ ꯃꯅꯨ ꯂꯥꯡꯂꯦꯟꯅ ꯍꯥꯏꯈꯤꯕꯒꯤ ꯃꯍꯥꯛꯀꯤ ꯋꯥꯁꯛꯀꯤ ꯃꯇꯨꯡ ꯏꯟꯅ ꯍꯦꯛ ꯈꯣꯡ ꯊꯥꯡꯗꯣꯛꯈ꯭ꯔꯕꯗꯤ ꯃꯐꯝ ꯑꯁꯤꯗ ꯑꯃꯨꯛ ꯍꯜꯂꯛꯄꯒꯤ ꯋꯥꯗꯤ ꯂꯩꯔꯔꯣꯏ. ꯃꯁꯤꯗꯅꯤ ꯃꯍꯥꯛꯅ ꯋꯥꯈꯜ ꯋꯥꯔꯤꯕ. ꯅꯨꯃꯤꯗꯥꯡꯒꯤ ꯃꯇꯝ ꯑꯁꯨꯝ ꯊꯦꯡꯖꯤꯜꯂꯛꯏ. ꯅꯥꯀꯜ ꯑꯁꯣꯝꯗꯒꯤ ꯆꯥꯛꯆꯥ ꯍꯩꯖꯥꯅꯕ ꯀꯧꯔꯛꯂꯦꯗꯣ ꯂꯨꯁꯤ ꯑꯃꯗꯤ ꯁꯤꯝꯂꯥꯅ. ꯏꯇꯥꯎ, ꯑꯩꯈꯣꯏꯒꯤ ꯆꯥꯅ ꯊꯛꯅꯕ ꯁꯤꯟꯕ ꯂꯣꯏꯔꯕ ꯃꯥꯜꯂꯦ. ꯆꯥꯔꯨꯔꯁꯤ ꯂꯥꯛꯎꯗꯅ ꯍꯥꯏꯗꯅ ꯃꯈꯣꯏ ꯑꯅꯤꯃꯛꯇꯣ ꯃꯩꯈꯣꯡꯗꯨꯗꯒꯤ ꯄꯨꯛ ꯍꯧꯒꯠꯅꯔꯛꯄꯒ ꯑꯊꯥꯞꯄꯗꯒꯤ ꯑꯃꯥꯏꯕ ꯇꯣꯂꯦꯟ ꯍꯥꯏꯗꯅ ꯀꯧꯔꯒ ꯀꯅꯥꯒꯨꯝꯕ ꯑꯃꯒꯤ ꯈꯣꯟꯖꯦꯜ ꯇꯥꯔꯛꯂꯤꯕꯗꯣ ꯃꯈꯣꯏ ꯑꯅꯤ ꯆꯞ ꯆꯞ ꯃꯃꯥꯏ ꯑꯣꯟꯊꯣꯛꯑꯒ ꯌꯦꯡꯉꯤ. ꯎꯔꯤ ꯆꯥꯎꯔꯕ ꯀꯩꯔꯦꯜ ꯀꯩꯆꯥꯎ ꯃꯈꯣꯏꯒꯤ ꯃꯥꯏꯀꯩ ꯇꯝꯅ ꯂꯥꯛꯂꯤꯕ ꯃꯗꯨ ꯎꯕꯗ ꯑꯃꯥꯏꯕ ꯇꯣꯂꯦꯟꯗꯤ ꯍꯔꯥꯎꯔꯤ. ꯑꯗꯨꯕꯨ ꯀꯩꯔꯦꯜ ꯀꯩꯆꯥꯎꯁꯤ ꯐꯠꯇꯕ ꯈꯣꯏꯌꯨꯝ ꯑꯗꯨꯅ ꯂꯪꯑꯣꯜꯂꯒ ꯂꯥꯛꯄꯅꯤ ꯍꯥꯏꯕꯗꯤ ꯑꯃꯥꯏꯕ ꯇꯣꯂꯦꯟꯅ ꯈꯪꯕ ꯉꯝꯗ꯭ꯔꯤ. ꯑꯃꯥꯏꯕ ꯇꯣꯂꯦꯟꯅ ꯈꯪꯍꯟ ꯎꯍꯟꯕ ꯉꯝꯗꯕ ꯑꯀꯟꯕ ꯃꯍꯩ ꯄꯥꯏꯔꯤꯕ ꯃꯪꯀꯣꯜꯂꯤꯕ ꯈꯣꯏꯌꯨꯝ ꯂꯥꯏ ꯃꯃꯥꯡꯒꯤ ꯃꯇꯝꯗꯁꯨ ꯃꯍꯥꯛꯅ ꯀꯅꯥꯅꯣ ꯀꯔꯤꯅꯣ ꯍꯥꯏꯕꯁꯤ ꯈꯪꯗꯅ ꯂꯥꯛꯈꯤꯕꯅꯤ. ꯀꯩꯔꯦꯜ ꯀꯩꯆꯥꯎ, ꯅꯪꯕꯨ ꯃꯇꯥꯡ ꯑꯁꯤꯗ ꯑꯩꯒꯤ ꯏꯆꯥꯅꯤꯄꯥ ꯂꯥꯏꯉꯝ ꯑꯃꯗꯤ ꯏꯃꯧꯅꯨꯄꯤ ꯑꯄꯤꯁꯅꯥꯗꯤ ꯃꯈꯣꯏꯗꯤ ꯀꯗꯥꯏ? ꯅꯪꯒ ꯂꯣꯏꯅꯔꯛꯇꯕ꯭ꯔꯥ? ꯀꯩꯔꯦꯜ ꯀꯩꯆꯥꯎ ꯃꯃꯥꯏꯗꯨ ꯁꯨꯛꯊꯔꯞ ꯇꯧꯅ ꯍꯥꯏꯌꯨ. ꯃꯈꯣꯏꯒꯤ ꯃꯄꯥꯎ ꯆꯦꯜꯂꯛꯎ. ꯃꯈꯣꯏꯒꯤ ꯃꯄꯥꯎ ꯇꯝꯒꯦ ꯍꯥꯏꯗꯅ ꯂꯥꯛꯂꯤꯕ꯭ꯔꯥ? ꯀꯥꯔꯣꯡ ꯑꯗꯨꯅꯁꯨ ꯑꯩꯒꯤ ꯏꯆꯥꯒꯤ ꯀꯔꯤ ꯄꯥꯎ ꯂꯩꯕꯒꯦꯅꯦ ꯀꯩꯔꯦꯜ ꯀꯩꯆꯥꯎ ꯍꯥꯏꯌꯨ. ꯀꯩꯔꯦꯜ ꯀꯩꯆꯥꯎꯗꯨꯅ ꯑꯃꯥꯏꯕ ꯇꯣꯂꯦꯟ ꯑꯃꯗꯤ ꯑꯊꯧꯕ ꯀꯥꯔꯣꯡ ꯇꯥꯕꯤꯌꯨ. ꯑꯄꯤꯁꯅꯥ ꯑꯃꯗꯤ ꯂꯥꯏꯉꯝ ꯃꯈꯣꯏꯗꯤ ꯌꯥꯝꯅ ꯅꯨꯡꯉꯥꯏꯅ ꯄꯨꯔꯦꯟ ꯈꯨꯜꯗ ꯂꯩꯍꯧꯔꯤ. ꯑꯩꯅ ꯍꯧꯖꯤꯛ ꯃꯄꯥꯎ ꯇꯝꯒꯦ ꯂꯥꯛꯆꯔꯤꯕꯁꯤꯗꯤ ꯃꯈꯣꯏꯒꯤ ꯅꯠꯆꯗꯦꯗꯣ. ꯅꯅꯥꯏ ꯑꯩꯗꯤ ꯑꯆꯥꯅ ꯃꯅꯥꯏ ꯑꯣꯏꯕꯅ ꯂꯥꯏꯉꯝꯒꯤꯁꯨ ꯑꯁꯦꯡ ꯃꯔꯨꯞ ꯑꯣꯏꯕꯅ ꯈꯨꯂꯥꯛꯄ ꯃꯅꯤꯒꯤꯁꯨ ꯑꯆꯥꯟꯕ ꯃꯅꯥꯏ ꯑꯃꯁꯨ ꯑꯣꯏꯕꯅ ꯈꯨꯂꯥꯛꯄ ꯃꯅꯤꯅ ꯍꯥꯏꯔꯛꯄꯒꯤ ꯃꯇꯨꯡ ꯏꯟꯅ ꯆꯤꯡꯃꯅꯨ ꯂꯥꯡꯂꯦꯟ ꯃꯈꯣꯏꯒꯤ ꯃꯥꯏꯀꯩ ꯇꯝꯅ ꯅꯣꯡꯃ ꯆꯠꯆꯔꯨꯕꯅꯤ. ꯑꯗꯨꯕꯨ
하이르리바 와도 따보다 아마이바 돌레니 거리노 하이리바 시부 하이드니 칼리 슝타 다자방 남들 하이브니 싱만우 랑렌기 마람다 캉리바시 마학 각든 아다이 까나나수 캉팜 톡디 까롱 시디 싱만우 랑렌 하이바시는 까나노 하이드니 띵악 마각 나라갈레이 아마이바 돌레니 이타오 샹아모 아이 마시기 까이레가 까이자오시는 하이리바시 와칼 따방 남들이 아목다 꼽나 워리사기 아마이바 돌레 라이토리 까롱 아두 시닝징망징 타오르가 샹크리 거리 하이바 까이레가 까이자오 Nang na mataw karam na sing manulang lengi maram da kang liban. Nang di matampum na magtaling na ay gisani pa lay nam puren calls ato maklay mi na batay. Narol singo kay real kay jaw. Ay bo asaw paray na hanggan. Kay real kay jaw to na. Amay batolen tabiyo. Amay batolen gi taloy sing da chalabi sing manulang lengi maram da. Kula ka manina ay gifam na siyeng na tammi. Amay batolen na hak na fataba ko yung hingsaba singa sa mayong yari ngay da sing manulang len kari oirang gadaba no hay bado kagning man kradan hula ko manina ay gifam da langam fawatahan na lo na pakon sirak may kay take hayraga madudagi ay na sing manulang len hoygi may kay tam na sa lowada tenarak pa sing madu tamjagi hay din na lakisaban korenon ni masigi kay lo kay jaw sino hay di basiban Toshina, ay isani pa manina karam na kangliba. Amay batolen, nahaki na sani pa manidi, kang daba udaba layta bani, mahaki masada, bakang umahak na sukayong nura layri bani hay basi, kaubira bara. Mahang hayri basi amarom da disyo. Ado mo, masita hajaba from the oil. Amay batolen, nanay ay na hayri basi tajabiyo. Nanay ay makhoygi mapaw pudo na laksaban. Hanjan hay asyomdagi saksya hay jana ba amay batolen sukabarakli. Ado amay batolen yi wakhalda tajaban namdri. Masima oido na suk. Kaya kay jaopsin kari mapaw butam na kadaba hay mato kangning man kradana mahakna. Hayo kaya kay jaop. Sing manu lang lengi. Kari paw laybagi. Da sing na mag-isa ni pa manina. Nangonda, madumakti kangali, madumakti hayko. Asyang mani amay batolen, ay na mapumako panduno wasak libasin. Kula ka mani mahang hay badagi, ay nasuk hangja duno likul lijaru mani. Ay isani pa laing mamadi, ato pa kula dudale huwa kunjamatadi. Sing manu lang lengi maram da kang dabra. Natrakan loy da kang hawra. Nati amay batolen. Kula ka manina su kanasu kangandi ay ga mahaka kaktani kangliba. Makataw tashi. Sing manulang lengi mama masyado. Amay batolen nanggi saktam uwa fanglaroy amuk ano konggol lirak laroy haydana awa masya kang bang ngamlak ka badagi. Kang bang ngambagi puwang malanki badagi. Makoy ni layba sing adogi. Ngamlabalok siya karak aduda. Mama masa song taraga yaibi wo tawai ta krido amay batolen kari haiba kairo kaisaw amay batolen masing masong nairi kairo kaisaw dun mata nga sidamhag laytok haurigi haiba gi mata gong fataba koyom na pausil panina amay batolen nanay ayog siragi ay gi marukloy lay nga mamadi kula ko manin su ay buwa na ngairam lagan ayog siragi haidra mamay hut laytok laga amang ba urak adomda jongsen kri sen kri Amay batolen masasi ningsing mangsing tawra karino tari mapawasi manglahara hay na kantong kanggara ado asyam amay batolen nati wakal law sinisaw may nak ado nga sadi ki wakal mangla pamana may ado sumamut pa na mutkri may tao asiwa ngag ngay panyam tiangsilak liban mata wakal mun na tawri hay daga pugning da asaw paray na rin lupa taraga 혹시 기다보 asyang bakairil kay Zaura. Nati. Asyang bakairil kay Zaura sungoy oiloy. Sing manulang len gimaramda. Ay natanakanaasuk kang pamtokti. Ay gisani pa maninasuk. Madu gimaramda kang mangamgadaba nati. Adudi. 혹시 이 하기 마마한테 Zaura bakairil kay Zaura gisaktam lauraga ingonda. Kay hauririba na kana. Ay na kang ba ubang ngamdriba mahagasi.
ꯑꯇꯩ ꯀꯅꯥꯗꯤ ꯑꯣꯏꯔꯔꯣꯏ ꯑꯩꯕꯨ ꯃꯇꯝ ꯄꯨꯝꯅꯃꯛꯇ ꯁꯦꯟꯅꯗꯨꯅꯇ ꯌꯦꯡꯁꯤꯟꯗꯨꯅꯇ ꯂꯥꯛꯈꯤꯕ ꯁꯤꯡꯃꯅꯨ ꯂꯥꯡꯂꯦꯟꯒꯤ ꯂꯩꯔꯤꯕ ꯃꯐꯝ ꯑꯗꯨꯒꯤ ꯑꯀꯣꯏꯕꯗꯁꯨ ꯆꯥꯛꯇꯥꯗꯨꯅꯇ ꯂꯩꯔꯤꯕ ꯑꯩꯕꯨ ꯈꯨꯗꯨꯝ ꯆꯟꯒꯗꯕꯒꯤ ꯍꯣꯠꯅꯔꯤꯕ ꯃꯪꯕꯨ ꯀꯣꯜꯂꯤꯕ ꯐꯠꯇꯕ ꯈꯣꯌꯨꯝ ꯂꯥꯏ ꯑꯁꯤꯕ ꯍꯛꯆꯥꯡ ꯆꯥꯕꯗꯨꯅꯤ ꯃꯗꯨ ꯁꯣꯏꯗꯅ ꯑꯣꯏꯒꯅꯤ ꯃꯍꯥꯛ ꯅꯠꯇꯅ ꯑꯩꯅ ꯂꯥꯏꯃꯤꯠ ꯊꯥꯜꯂꯁꯨ ꯈꯪꯕ ꯉꯝꯂꯣꯏꯗꯕ ꯑꯇꯣꯞꯄ ꯈꯣꯌꯨꯝ ꯑꯃꯠꯇ ꯂꯩꯇꯦ ꯈꯪꯒꯅꯤꯗꯅ ꯁꯔꯤꯁꯣ ꯉꯁꯤꯗꯤ ꯆꯔꯥ ꯍꯦꯜꯂꯕꯁꯨ ꯍꯦꯜ ꯃꯍꯥꯛꯇꯗꯤ ꯑꯩꯅ ꯃꯥꯡꯍꯟꯗꯅ ꯇꯣꯛꯂꯔꯣꯏ ꯑꯩꯅ ꯇꯧꯕ ꯊꯕꯛ ꯑꯩꯒꯤ ꯄꯨꯟꯁꯤ ꯂꯝꯕꯤꯗ ꯑꯁꯨꯛ ꯈꯨꯌꯦꯠꯅꯕ ꯈꯪꯒꯅꯤꯗꯅ ꯅꯪ ꯍꯥꯏꯗꯨꯅ ꯑꯃꯥꯏꯕ ꯇꯣꯂꯦꯟ ꯑꯃꯝꯕ ꯂꯛ ꯑꯗꯨꯗ ꯃꯍꯥꯛꯀꯤ ꯃꯈ꯭ꯋꯥꯡꯗ ꯌꯦꯛꯂꯤꯕ ꯌꯣꯠꯂꯤꯡ ꯌꯥꯏꯃꯩꯔꯦꯜ ꯁꯤꯔꯣꯡꯕꯗꯨ ꯁꯠꯇꯣꯛꯂꯒ ꯃꯍꯥꯛ ꯆꯪꯁꯤꯟꯈ꯭ꯔꯦ ꯆꯥꯎꯔꯕ ꯀꯩꯔꯦꯜ ꯀꯩꯖꯥꯎꯒꯤ ꯁꯛꯇꯝ ꯂꯧꯔꯝꯕ ꯐꯠꯇ꯭ꯔꯕ ꯃꯪꯕꯨ ꯀꯣꯜꯂꯤꯕ ꯈꯣꯌꯨꯝ ꯂꯥꯏ ꯃꯍꯥꯛ ꯑꯗꯨꯗꯤ ꯁꯛꯇꯝ ꯑꯗꯨ ꯊꯥꯗꯣꯛꯂꯝꯂꯒ ꯃꯍꯥꯛꯀꯤ ꯑꯁꯦꯡꯕ ꯌꯦꯡꯍꯩꯗ꯭ꯔꯕ ꯁꯛꯇꯝ ꯑꯗꯨ ꯑꯣꯜꯂꯒ ꯑꯃꯝꯕ ꯆꯤꯡ ꯑꯗꯨꯒꯤ ꯑꯀꯣꯏꯕꯗ ꯀꯣꯏꯅ ꯀꯣꯏꯅ ꯂꯩꯔꯒ ꯄꯥꯏꯔꯒ ꯂꯩꯔꯤꯕꯅꯤ ꯑꯃꯥꯏꯕ ꯇꯣꯂꯦꯟ ꯃꯗꯨꯒꯤ ꯈꯣꯡꯒꯨꯜ ꯑꯁꯨꯃꯛ ꯂꯤꯔꯛꯏ ꯉꯁꯤ ꯅꯪ ꯑꯩꯒꯤ ꯈꯨꯠꯇ ꯌꯥꯏꯕꯤ ꯊꯋꯥꯏ ꯃꯥꯡꯗꯅꯗꯤ ꯇꯣꯛꯂꯔꯣꯏꯗꯅ ꯑꯩꯉꯣꯟꯗ ꯑꯁꯨꯛ ꯈꯨꯔꯧ ꯄꯥꯔꯧꯕ ꯑꯩꯒꯤ ꯄꯨꯟꯁꯤ ꯂꯝꯕꯤꯗ ꯑꯌꯦꯠꯄꯗ ꯑꯣꯏꯕ ꯅꯪꯗꯤ ꯍꯥꯠꯇꯣꯛꯈꯤꯕꯅ ꯐꯩ ꯈꯪꯒꯅꯤꯗꯅ ꯅꯪ ꯍꯥꯏꯗꯨꯅ ꯃꯍꯥꯛꯅ ꯂꯩ ꯂꯩꯗꯅ ꯊꯤꯔꯛꯂꯦ ꯑꯃꯥꯏꯕ ꯇꯣꯂꯦꯟꯅ ꯈꯪꯉꯤ ꯐꯠꯇꯕ ꯈꯣꯌꯨꯝ ꯃꯪ ꯀꯣꯟꯕ ꯈꯣꯌꯨꯝ ꯂꯥꯏꯗꯣ ꯃꯐꯝ ꯑꯁꯤꯗꯒꯤ ꯃꯍꯥꯛ ꯊꯩꯗꯨꯅ ꯆꯠꯂꯝꯈꯤꯔꯣꯏ ꯍꯥꯏꯕꯗꯣ ꯃꯔꯝꯗꯤ ꯑꯃꯥꯏꯕ ꯇꯣꯂꯦꯟꯅ ꯀꯔꯤ ꯇꯧꯔꯛꯀꯗꯕꯅꯣ ꯍꯥꯏꯕꯗꯣ ꯃꯍꯥꯛ ꯁꯨꯡꯁꯣꯏ ꯁꯣꯏꯗꯅ ꯌꯦꯡꯒꯗꯕꯒꯤ ꯃꯐꯝ ꯑꯃꯗ ꯂꯩꯁꯤꯜꯂꯒ ꯂꯩꯔꯝꯒꯅꯤ ꯍꯥꯏꯕꯗꯨ ꯈꯪꯂꯦ ꯃꯇꯝ ꯑꯁꯤꯗ ꯈꯪꯍꯧꯗꯨꯅ ꯑꯃꯥꯏꯕ ꯇꯣꯂꯦꯟ ꯃꯁꯛ ꯁꯑꯣꯡ ꯁꯕꯥꯜ ꯑꯁꯤ ꯇꯣꯉꯥꯟꯕ ꯁꯑꯣꯡ ꯁꯕꯥꯜ ꯑꯃꯗ ꯑꯣꯟꯊꯣꯛꯈ꯭ꯔꯦ ꯇꯣꯉꯥꯟꯕ ꯂꯥꯡꯑꯣꯜ ꯑꯃꯗꯁꯨ ꯑꯣꯟꯕ ꯉꯝꯕ ꯑꯃꯥꯏꯕ ꯇꯣꯂꯦꯟ ꯃꯍꯥꯛꯀꯤ ꯑꯀꯟꯕ ꯇꯝꯊꯤꯔꯕ ꯃꯍꯩ ꯑꯃ ꯁꯤꯖꯤꯟꯅꯔꯒ ꯑꯃꯥꯏꯕ ꯁꯅꯥꯖꯥꯎꯕꯅ ꯇꯥꯛꯄꯤꯔꯝꯕ ꯃꯍꯩ ꯑꯃ ꯁꯤꯖꯤꯟꯅꯔꯦ ꯍꯥꯏꯔꯒ ꯇꯥꯏꯕꯪ ꯃꯤꯑꯣꯏꯕꯒꯤ ꯁꯛꯇꯝ ꯑꯁꯤ ꯅꯥꯊꯩꯔꯦ ꯍꯥꯏꯔꯒ ꯈꯣꯌꯨꯝ ꯃꯪ ꯀꯣꯜꯂꯤꯕ ꯐꯠꯇꯕ ꯈꯣꯌꯨꯝ ꯂꯥꯏ ꯑꯁꯤꯕꯨ ꯃꯥꯏꯊꯤꯕ ꯄꯤꯅꯕꯒꯤꯗꯃꯛꯇ ꯃꯍꯥꯛꯁꯨ ꯍꯧꯖꯤꯛ ꯁꯖꯤ ꯑꯃꯒꯤ ꯁꯛꯇꯝꯗ ꯂꯧꯈ꯭ꯔꯦ ꯑꯗꯨꯒ ꯆꯤꯡ ꯑꯁꯤꯒꯤ ꯑꯀꯣꯏꯕꯗ ꯈꯣꯡ ꯈꯣꯡꯗꯨꯅ ꯃꯍꯥꯛ ꯀꯣꯏꯅ ꯆꯠꯂꯤ ꯇꯁꯦꯡꯅ ꯁꯖꯤꯒꯤ ꯂꯥꯡꯑꯣꯜ ꯂꯧꯔꯤꯕꯁꯤꯒꯤ ꯃꯔꯝꯗꯤ ꯁꯖꯤꯒꯤ ꯂꯥꯡꯑꯣꯜ ꯑꯣꯟꯕꯁꯨ ꯉꯝꯕꯤ ꯐꯠꯇꯕꯤ ꯂꯥꯏꯔꯦꯝꯕꯤꯗꯨꯅ ꯁꯨꯡꯁꯣꯏ ꯁꯣꯏꯗꯅ ꯑꯁꯦꯡꯕ ꯁꯖꯤ ꯑꯁꯤꯕꯨ ꯆꯥꯒꯗꯕꯒꯤ ꯍꯣꯠꯅꯔꯛꯀꯅꯤ ꯍꯥꯏꯕꯗꯨ ꯈꯪꯕꯗꯒꯤ ꯑꯃꯥꯏꯕ ꯇꯣꯂꯦꯟꯅ ꯁꯖꯤꯒꯤ ꯂꯥꯡꯑꯣꯜ ꯂꯧꯕꯅꯤ ꯆꯤꯡ ꯑꯁꯤꯒꯤ ꯑꯀꯣꯏꯕꯗ ꯑꯀꯤꯕ ꯄꯣꯛꯄꯒꯤ ꯃꯑꯣꯡꯗ ꯁꯖꯤ ꯑꯃꯅ ꯈꯣꯡꯗꯨꯅ ꯂꯩ ꯂꯩꯗꯨꯅ ꯆꯠꯄꯒꯨꯝ ꯆꯠꯂꯤ ꯇꯧꯔꯦ ꯃꯃꯩ ꯊꯟꯗ ꯁꯤꯡꯗꯣꯡ ꯑꯗꯨꯗ ꯅꯞꯇꯨꯅ ꯐ꯭ꯔꯦ ꯐ꯭ꯔꯦ ꯍꯥꯏꯔꯒ ꯂꯩꯔꯝꯂꯤꯕꯗꯨ ꯎꯔꯦ ꯃꯁꯤ ꯁꯤꯔꯣꯡ ꯂꯣꯡꯊꯣꯡꯅ ꯐꯠꯇꯕꯤ ꯃꯪꯒꯣꯜꯒꯤ ꯈꯣꯌꯨꯝ ꯂꯥꯏ ꯃꯗꯨꯒꯤ ꯃꯥꯏꯀꯩ ꯌꯦꯡꯅ ꯑꯃꯥꯏꯕ ꯇꯣꯂꯦꯟ ꯑꯣꯜꯂꯕ ꯁꯖꯤ ꯑꯗꯨ ꯀꯤꯔꯨꯛ ꯀꯤꯔꯨꯛ ꯂꯩ ꯃꯇꯝ ꯑꯁꯤꯗ ꯈꯪꯍꯧꯗꯨꯅ ꯐꯠꯇꯕ ꯈꯣꯌꯨꯝ ꯑꯗꯨ ꯊꯜ ꯂꯥꯎꯅ ꯆꯣꯡꯁꯤꯜꯂꯦ ꯁꯖꯤ ꯑꯁꯤꯕꯨ ꯆꯥꯔꯒꯦ ꯍꯥꯏ ꯃꯈ꯭ꯌꯥꯠ ꯑꯗꯨ ꯑꯔꯩꯕ ꯃꯈꯩ ꯐꯟꯗꯣꯛꯂꯦ ꯍꯥꯏꯔꯒ ꯆꯣꯡꯁꯤꯜꯂꯛꯄ ꯃꯇꯥꯡ ꯃꯇꯝ ꯆꯥꯔꯦ ꯈꯟꯗꯅ ꯑꯃꯥꯏꯕ ꯇꯣꯂꯦꯟꯁꯨ ꯈꯨꯗꯛꯇ ꯇꯥꯏꯕꯪ ꯃꯤꯑꯣꯏꯕꯒꯤ ꯂꯥꯡꯑꯣꯜ ꯂꯧꯔꯒ ꯃꯍꯥꯛꯀꯤ ꯃꯈꯨꯠꯇ ꯌꯣꯂꯤꯡ ꯌꯥꯏꯃꯩꯔꯦꯜ ꯁꯤꯔꯣꯡꯕꯗꯨ ꯆꯦꯠꯅ ꯄꯥꯏꯗꯨꯅ ꯆꯣꯡꯁꯤꯜꯂꯛꯂꯤꯕ ꯃꯪꯕꯨ ꯀꯣꯜꯂꯤꯕ ꯈꯣꯌꯨꯝ ꯂꯥꯏꯔꯦꯝ ꯑꯗꯨꯒꯤ ꯃꯈꯥ ꯂꯥꯎꯅ ꯀꯥꯊꯣꯛꯂꯒ ꯐꯟꯇꯣꯛꯂꯒ ꯆꯣꯡꯁꯤꯜꯂꯛꯂꯤꯕ ꯃꯈꯥ ꯑꯗꯨꯗ ꯐꯥꯎꯔꯤꯡ ꯂꯦꯡꯗ ꯌꯣꯠꯂꯤꯡ ꯌꯥꯏꯃꯩꯔꯦꯜ ꯁꯤꯔꯣꯡꯕꯗꯨꯅ ꯃꯈꯨꯠ ꯑꯅꯤꯃꯛꯇꯨꯅ ꯊꯥꯡꯈꯣꯛ ꯑꯗꯨꯗ ꯆꯦꯠꯅ ꯄꯥꯏ ꯈꯣꯌꯨꯝ ꯂꯥꯏꯔꯦꯝ ꯐꯗ꯭ꯔꯪ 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 ꯍꯥꯏꯗꯨꯅ ꯀꯥꯎꯕꯅꯤ ꯑꯃꯥꯏꯕ ꯇꯣꯂꯦꯟꯅ ꯂꯩꯃꯥ ꯑꯗꯨꯗ ꯘꯦꯠ ꯂꯥꯎꯅ ꯅꯝꯁꯤꯜ ꯐꯠꯇꯕ ꯈꯣꯌꯨꯝ ꯑꯗꯨꯒꯤ ꯃꯊꯕꯛ ꯃꯌꯥꯏ ꯇꯝꯅ ꯑꯃꯥꯏꯕ ꯇꯣꯂꯦꯟꯒꯤ ꯌꯣꯠꯀꯨꯝ ꯂꯨꯝꯂꯕ ꯁꯅꯥ ꯈꯣꯡꯅꯥꯡꯒꯨꯝ ꯃꯔꯥ ꯆꯦꯠꯄ ꯈꯣꯡ ꯑꯗꯨ ꯈꯣꯡꯄꯥꯛ ꯑꯗꯨꯅ ꯘꯦꯠ ꯂꯥꯎꯅ ꯅꯝꯕꯅꯤ ꯂꯥꯏꯔꯦꯝꯕꯤꯗꯨ ꯐ꯭ꯔꯪ ꯐ꯭ꯔꯪ ꯀꯥꯎ ꯑꯃꯥꯏꯕ ꯇꯣꯂꯦꯟ ꯃꯁꯤꯜꯗ ꯃꯥꯒꯤ ꯂꯩꯖꯕ ꯈꯪꯖ ꯍꯩꯖꯕ ꯃꯍꯩ ꯀꯌꯥꯁꯨ ꯇꯠꯇꯅ ꯁꯣꯜꯂꯤ ꯉꯥꯏꯍꯥꯛꯀꯤ ꯃꯇꯨꯡꯗ ꯈꯣꯌꯨꯝ ꯂꯥꯏꯔꯦꯝꯕꯤꯗꯨ ꯇꯞꯅ ꯃꯥꯂꯦꯝ ꯂꯩꯃꯥꯏꯗ ꯈꯖꯤꯛ ꯈꯖꯤꯛ ꯐꯥꯎꯊꯈꯤ ꯈꯖꯤꯛ ꯈꯖꯤꯛ ꯐꯥꯎꯊꯈꯤ ꯃꯍꯥꯛ ꯃꯐꯝ ꯑꯗꯨꯗꯒꯤ ꯃꯃꯤ ꯁꯥꯝꯈ꯭ꯔꯦ ꯑꯃꯥꯏꯕ ꯇꯣꯂꯦꯟ ꯅꯤꯡꯁꯥ ꯁꯣꯔ ꯍꯣꯜꯂꯤ ꯃꯐꯝ ꯑꯁꯤꯒꯤ ꯑꯀꯣꯏꯕꯗꯗꯤ ꯌꯣꯂꯤꯡ ꯌꯥꯏꯃꯩꯔꯦꯜ ꯁꯤꯔꯣꯡꯕ ꯃꯉꯥꯜ ꯑꯁꯤꯅ ꯄꯨꯡꯉꯥꯟ ꯉꯥꯜꯂꯤ ꯈꯪꯕ꯭ꯔꯗꯣ ꯀꯔꯤꯁꯨ ꯂꯩꯇꯕꯤ ꯊꯨꯠ ꯂꯥꯎꯕꯤ ꯅꯪꯅ ꯃꯇꯝ ꯀꯌꯥꯝ ꯀꯨꯏꯔꯦ ꯑꯩꯉꯣꯟꯗ ꯌꯦꯜꯂꯛꯂꯤꯕꯁꯤ ꯉꯁꯤꯗꯤ ꯅꯪꯅ ꯑꯩꯉꯣꯟꯗ ꯌꯥꯔꯧ ꯂꯥꯡ ꯊꯥꯛꯄꯒꯨꯝ ꯑꯩꯅ ꯊꯥꯛꯇꯨꯅ ꯅꯪꯒꯤꯁꯨ ꯑꯔꯣꯏꯕ ꯍꯥꯏꯕꯗꯨ ꯑꯣꯏꯔꯦꯗꯅ ꯑꯃꯨꯛ ꯍꯟꯅ ꯑꯩꯒꯤ ꯐꯝꯗ ꯅꯪꯅ ꯌꯦꯜꯂꯛꯄ ꯉꯝꯂꯔꯣꯏꯗꯕꯅꯤ ꯅꯪꯒꯤ ꯅꯁꯥꯒꯤ ꯅꯊꯧ ꯃꯃꯥꯡꯒꯤ ꯃꯇꯝꯗ ꯄꯨꯔꯝꯕ ꯅꯊꯧ ꯑꯗꯨ ꯉꯁꯤꯗꯒꯤ ꯑꯃꯨꯛ ꯍꯟꯖꯤꯟꯖꯈ꯭ꯔꯦꯗꯅ ꯑꯁꯨꯝꯅ ꯑꯃꯥꯏꯕ ꯇꯣꯂꯦꯟꯁꯨ ꯌꯣꯂꯤꯡ ꯌꯥꯏꯃꯩꯔꯦꯜ ꯁꯤꯔꯣꯡꯕꯗꯨ ꯃꯔꯦꯡ ꯃꯥꯅ ꯊꯥꯡꯒꯠꯂꯦ ꯍꯥꯏꯔꯒ ꯇꯥꯝꯌꯥꯊꯦꯜ ꯈꯨ ꯃꯥꯏꯀꯩ ꯇꯝꯅ ꯆꯪꯈ꯭ꯔꯦ ꯇꯁꯦꯡꯅ ꯑꯃꯥꯏꯕ ꯇꯣꯂꯦꯟꯅ ꯉꯁꯤꯗꯤ
ꯐꯠꯇꯕꯒꯤ ꯃꯔꯨ ꯑꯣꯏꯔꯤꯕꯤ ꯈꯣꯌꯨꯝ ꯂꯥꯏꯗꯨ ꯃꯄꯨꯡ ꯐꯥꯅ ꯇꯔꯥꯏꯅ ꯃꯥꯡꯍꯟꯈ꯭ꯔꯤ ꯃꯁꯤꯃꯛ ꯌꯣꯛꯅꯤꯡ ꯌꯥꯏꯃꯤꯔꯦꯜ ꯁꯤꯔꯣꯡꯕꯁꯤꯒꯤ ꯃꯌꯥꯏꯅꯤ ꯃꯇꯝꯗꯤ ꯂꯦꯞꯄ ꯂꯩꯇꯅ ꯆꯠꯈꯤ ꯑꯍꯤꯡ ꯆꯕꯨꯛꯀꯤ ꯃꯇꯝ ꯍꯥꯏꯕꯗꯨ ꯑꯣꯏꯔꯛꯂꯤ ꯑꯃꯥꯏꯕ ꯇꯣꯔꯦꯟ ꯈꯣꯝꯂꯦꯟ ꯃꯪꯂꯥꯟ ꯆꯥꯝꯃꯈꯛ ꯃꯪꯉꯤ ꯃꯈꯨꯠ ꯌꯦꯠ ꯊꯪꯕꯗꯁꯨ ꯃꯊꯛ ꯃꯌꯥꯏꯗꯨꯗ ꯆꯞ ꯆꯥꯅ ꯈꯨꯕꯥꯛ ꯑꯗꯨꯅ ꯅꯝꯃꯒ ꯇꯨꯝꯃꯒ ꯂꯩꯔꯤ ꯃꯍꯥꯛꯅ ꯃꯪꯂꯤꯕ ꯃꯪ ꯑꯁꯤꯗ ꯎꯔꯤꯕꯁꯤ ꯆꯤꯡ ꯃꯅꯨ ꯂꯥꯡꯂꯦꯟꯒꯤ ꯍꯛꯆꯥꯡ ꯇꯣꯡꯁꯥ ꯌꯥꯎꯗ꯭ꯔꯕ ꯁꯔꯨ ꯄꯣꯂꯥꯡ ꯑꯗꯨꯅꯤ ꯃꯍꯥꯛꯅ ꯎꯔꯤꯕ ꯎ ꯑꯅꯤ ꯀꯥꯔꯛ ꯑꯗꯨꯗ ꯁꯔꯨ ꯄꯣꯂꯥꯡ ꯑꯗꯨ ꯇꯥꯔꯒ ꯂꯩ ꯃꯗꯨꯒꯤ ꯃꯅꯥꯛꯇ ꯄꯤꯛꯂꯤꯕꯤ ꯃꯆꯥ ꯑꯗꯨꯁꯨ ꯂꯩꯔꯤ ꯀꯞꯇꯨꯅ ꯑꯃꯥꯏꯕ ꯇꯣꯔꯦꯟ ꯀꯔꯤꯅꯣ ꯇꯧꯔꯤꯕꯁꯤꯕꯨ ꯍꯥꯏꯅ ꯃꯁꯤꯜ ꯑꯗꯨꯗ ꯁꯣꯜꯂꯒ ꯃꯃꯤꯠ ꯄꯥꯡꯊꯣꯔꯛꯂꯤ ꯑꯃꯥꯏꯕ ꯇꯣꯔꯦꯟ ꯊꯨꯛ ꯂꯥꯎꯅ ꯍꯧꯒꯠꯂꯛꯏ ꯃꯥꯅ ꯆꯞ ꯆꯥꯅ ꯍꯧꯒꯠꯂꯛꯄꯒ ꯃꯁꯥꯗꯣ ꯑꯃꯨꯛꯀꯁꯨ ꯍꯦꯟꯅ ꯈꯪꯈ꯭ꯔꯤ ꯃꯔꯝꯗꯤ ꯃꯍꯥꯛꯀꯤ ꯃꯃꯥꯡꯃꯛꯇꯗ ꯃꯁꯥ ꯃꯔꯨ ꯏꯐꯥ ꯃꯈꯩ ꯂꯨꯁꯤꯗꯣ ꯐꯝꯃꯒ ꯂꯩꯔꯝ ꯈꯗꯥꯡꯒ ꯃꯤꯠꯂꯒ ꯑꯃꯥꯏꯕ ꯇꯣꯔꯦꯟ ꯂꯨꯁꯤꯒꯤ ꯁꯛꯇꯝ ꯑꯗꯨꯗꯁꯨ ꯑꯃꯨꯛꯀ ꯈꯪꯈꯤ ꯃꯃꯪ ꯅꯨꯡꯉꯥꯏꯇꯕ ꯊꯥꯡꯒꯜ ꯃꯤꯀꯨꯞꯇ ꯁꯣꯔ ꯁꯥꯡꯅ ꯍꯣꯟꯊꯔꯤ ꯂꯨꯁꯤꯅ ꯊꯕꯥꯛꯇ ꯊꯝꯂꯒ ꯇꯨꯝꯃꯒ ꯂꯩꯔꯝꯂꯤꯗꯅ ꯑꯩꯗꯤ ꯂꯨꯁꯤ ꯀꯩꯗꯧꯔꯦ ꯅꯪꯅ ꯑꯍꯤꯡ ꯆꯕꯨꯛꯁꯤꯗ ꯅꯁꯝꯅꯔꯨ ꯏꯐꯥ ꯃꯈꯩ ꯅꯁꯝꯅꯔꯨꯗꯨ ꯂꯣꯏꯁꯟꯒꯦ ꯍꯥꯏꯗꯅ ꯐꯝꯃꯒ ꯄꯤꯔꯒ ꯂꯩꯔꯝꯂꯤꯕꯗꯨ ꯀꯔꯤꯗꯧꯔꯒꯦ ꯍꯥꯏꯕꯅꯤ ꯅꯪꯕꯨ ꯇꯁꯦꯡꯅ ꯍꯥꯏꯔꯕꯗ ꯂꯨꯁꯤꯗꯨ ꯀꯞꯂꯤꯕꯅꯤ ꯀꯩꯗꯧꯔꯒꯦ ꯍꯥꯏꯕꯅꯤꯅꯦ ꯅꯨꯄꯤ ꯅꯪꯕꯨ ꯃꯅꯥꯛ ꯆꯪꯁꯤꯜꯂꯤ ꯂꯨꯁꯤꯅ ꯆꯪꯂꯛꯀꯅꯣ ꯍꯥꯏꯗꯅ ꯃꯈꯨꯠ ꯑꯗꯨꯅ ꯑꯃꯥꯏꯕ ꯇꯣꯔꯦꯟ ꯐꯠ ꯂꯥꯎꯅ ꯏꯟꯊꯣꯛꯏ ꯃꯁꯤꯒꯤ ꯅꯨꯄꯤꯁꯤꯃ ꯅꯠꯇꯦ ꯑꯩꯅ ꯅꯪꯒꯤ ꯅꯐꯝꯗ ꯀꯔꯤ ꯁꯣꯏꯈꯤ ꯂꯥꯟꯈꯤꯕ ꯌꯥꯎꯔꯕꯒꯦ ꯍꯥꯏꯕꯅꯤ ꯅꯠꯇ꯭ꯔꯒꯅ ꯀꯔꯤ ꯅꯨꯡꯉꯥꯏꯇꯕ ꯃꯪꯒ ꯃꯪꯂꯨꯔꯒꯦ ꯅꯪꯅ ꯐꯝꯂꯒ ꯂꯩꯔꯝꯂꯤꯕꯁꯤꯕꯨ ꯑꯩꯁꯨ ꯃꯪ ꯅꯨꯡꯉꯥꯏꯇꯗꯅ ꯃꯪꯂꯥꯛꯅꯒꯦ ꯇꯧꯗꯨꯅ ꯍꯧꯒꯠꯂꯛꯂꯤꯕꯁꯤꯅꯤ ꯂꯨꯁꯤꯅ ꯆꯤꯡ ꯃꯅꯨ ꯂꯥꯡꯂꯦꯟ ꯀꯅꯥꯅꯣ ꯑꯃꯥꯏꯕ ꯇꯣꯔꯦꯟ ꯁꯝꯇꯨ ꯆꯞꯌꯨ ꯅꯪꯅ ꯍꯥꯏꯔꯤꯕꯗꯨꯕꯨ ꯀꯔꯤꯅꯣ ꯂꯨꯁꯤ ꯑꯩꯕꯨ ꯃꯪꯂ ꯇꯥꯏꯕꯪꯂ ꯍꯥꯏꯌꯨ ꯅꯤꯄꯥ ꯆꯤꯡ ꯃꯅꯨ ꯂꯥꯡꯂꯦꯟ ꯍꯥꯏꯔꯤꯕꯁꯤ ꯀꯅꯥꯅꯣ ꯂꯨꯁꯤꯌꯥ ꯅꯪꯕꯨ ꯑꯃꯨꯛꯇ ꯇꯞꯊꯈꯣ ꯍꯥꯏꯕꯅꯤ ꯅꯪꯉꯣꯟꯗ ꯀꯅꯥꯅ ꯀꯔꯤ ꯍꯥꯏꯖꯤꯜꯂꯛꯂꯤꯕꯅꯣ ꯅꯠꯇ꯭ꯔꯒꯅ ꯅꯪꯕꯨ ꯅꯃꯪ ꯅꯍꯥꯗ ꯀꯔꯤ ꯎꯔꯕꯒꯦ ꯍꯥꯏꯕꯅꯤꯅꯦ ꯄꯤꯔꯣꯏꯅꯕ ꯃꯤꯠꯌꯦꯡ ꯂꯨꯁꯤ ꯊꯥꯎꯃꯩꯒꯤ ꯃꯉꯥꯜ ꯑꯗꯨꯗ ꯑꯃꯥꯏꯕ ꯇꯣꯔꯦꯟꯅ ꯄꯩꯅ ꯌꯦꯡꯉꯛꯏ ꯇꯣꯔꯦꯟ ꯏꯁꯤꯡ ꯁꯤꯡꯅꯅ ꯂꯨꯁꯤꯌꯥ ꯍꯥꯏꯗꯅ ꯂꯨꯁꯤꯒꯤ ꯃꯁꯝ ꯐꯥꯔꯤꯕꯗꯨ ꯃꯈꯨꯠ ꯑꯗꯨꯅ ꯅꯥꯟꯊꯒꯦ ꯇꯧꯏ ꯂꯨꯁꯤꯒꯤ ꯃꯈꯨꯠ ꯑꯗꯨꯅ ꯐꯠ ꯂꯥꯎꯅ ꯏꯟꯊꯣꯔꯛꯏ ꯅꯤꯄꯥ ꯆꯤꯡ ꯃꯅꯨ ꯂꯥꯡꯂꯦꯟ ꯀꯅꯥꯅꯣ ꯇꯣꯔꯦꯟ ꯏꯌꯥ ꯇꯧꯔꯒ ꯂꯩ ꯂꯨꯁꯤꯅ ꯅꯪꯅ ꯇꯠꯇꯅ ꯆꯤꯡ ꯃꯅꯨ ꯂꯥꯡꯂꯦꯟ ꯑꯩꯕꯨ ꯊꯥꯗꯣꯛꯀꯅꯨ ꯍꯥꯏꯗꯅ ꯉꯁꯥꯏꯗꯒꯤ ꯅꯠꯇ꯭ꯔꯣ ꯅꯪꯅ ꯃꯪꯐꯥꯎꯅꯅ ꯅꯁꯤꯜ ꯑꯗꯨꯗ ꯀꯟꯅ ꯂꯥꯎꯅ ꯁꯣꯟꯈ꯭ꯔꯤꯕꯗꯣ ꯍꯥꯏꯌꯨ ꯆꯤꯡ ꯃꯅꯨ ꯂꯥꯡꯂꯦꯟ ꯀꯅꯥꯅꯣ ꯍꯥꯏꯌꯨ ꯇꯣꯔꯦꯟ ꯈꯨꯝꯗꯦ ꯏꯌꯥ ꯇꯧꯔꯒ ꯂꯩ ꯃꯄꯨꯔꯣꯏꯕꯒꯤ ꯃꯑꯣꯡ ꯑꯗꯨꯗ ꯑꯃꯨꯛꯁꯨ ꯍꯤꯛꯅ ꯄꯤꯔꯣꯏ ꯃꯤꯠꯌꯦꯡ ꯑꯃ ꯌꯦꯡꯅ ꯀꯞꯂꯤ ꯂꯨꯁꯤ ꯑꯗꯣ ꯑꯁꯨꯝꯅ ꯑꯍꯤꯡ ꯑꯗꯨꯃꯗꯤ ꯑꯗꯨꯃꯛ ꯍꯧꯈ꯭ꯔꯦ ꯃꯊꯪꯒꯤ ꯑꯌꯨꯛ ꯌꯦꯟꯗꯥ ꯑꯉꯟꯕꯗ ꯅꯥꯀꯜ ꯑꯃꯔꯣꯝꯗꯅ ꯆꯤꯡ ꯃꯅꯨ ꯂꯥꯡꯂꯦꯟ ꯑꯃꯗꯤ ꯃꯥꯒꯤ ꯃꯆꯥ ꯄꯤꯈꯛ ꯑꯗꯣ ꯃꯥꯒꯤ ꯃꯅꯝ ꯑꯗꯨꯗ ꯅꯥꯍꯣꯡ ꯁꯥꯅ ꯄꯣꯛꯈꯠꯈ꯭ꯔꯦ ꯃꯐꯝ ꯑꯁꯤꯗꯗꯤ ꯎꯍꯩ ꯋꯥꯍꯩꯁꯨ ꯃꯔꯥꯡ ꯀꯥꯏꯅ ꯄꯥꯟꯗꯕꯅꯤꯅ ꯑꯃꯗꯤ ꯂꯩꯐꯝ ꯆꯥꯐꯝꯁꯨ ꯀꯌꯥ ꯋꯥꯌꯣꯡ ꯆꯥꯗꯕꯁꯤꯗ ꯃꯃꯥ ꯃꯆꯥ ꯑꯃꯨꯛ ꯃꯐꯝ ꯍꯣꯡꯕ ꯇꯥꯔꯝ ꯍꯤꯌꯣꯝ ꯑꯆꯧꯕꯗꯨꯅ ꯃꯈ꯭ꯋꯥꯡ ꯑꯗꯨꯗ ꯌꯦꯞ ꯃꯅꯪꯒꯟꯗꯅ ꯃꯆꯥꯗꯨ ꯄꯣꯔꯒ ꯃꯟꯖꯨꯅꯔꯕ ꯐꯅꯦꯛ ꯈꯣꯡꯗ꯭ꯔꯥꯏ ꯑꯃ ꯁꯦꯠ ꯃꯈꯣꯡꯅ ꯏꯆꯥꯎ ꯃꯁꯝꯅ ꯏꯐꯥ ꯁꯔꯣ ꯉꯥꯛꯇ ꯉꯥꯏꯔꯕꯤ ꯃꯇꯝ ꯑꯃꯗ ꯅꯨꯄꯤꯖꯥ ꯑꯃ ꯑꯣꯏꯕꯒꯤ ꯁꯑꯣꯡ ꯁꯥꯕꯟ ꯋꯥꯗꯅ ꯂꯩꯔꯝꯕꯤꯗꯨ ꯍꯧꯖꯤꯛꯇꯤ ꯁꯔꯣ ꯉꯥꯛꯇ ꯉꯥꯏꯔꯦ ꯇꯣꯡꯁꯥꯒꯤ ꯁꯔꯨꯛ ꯌꯥꯎꯗ꯭ꯔꯦ ꯆꯤꯡ ꯑꯗꯨꯗꯒꯤ ꯇꯞꯅ ꯀꯨꯝꯊꯔꯛꯏ ꯆꯤꯡꯈꯣꯡ ꯌꯧꯕꯗ ꯆꯤꯡ ꯅꯥꯀꯜ ꯑꯁꯣꯝꯗꯒꯤ ꯆꯤꯡ ꯃꯅꯨ ꯂꯥꯡꯂꯦꯟ ꯃꯃꯥ ꯃꯆꯥꯅ ꯆꯠꯈ꯭ꯔꯤꯕꯗꯨꯕꯨ ꯃꯐꯝ ꯑꯁꯤꯕꯨ ꯀꯣꯜꯂꯤꯕꯤ ꯂꯝꯂꯩꯃ ꯍꯦꯂꯣꯏ ꯏꯃꯥꯁꯤꯡ ꯑꯗꯨꯅ ꯀꯞꯅ ꯌꯦꯡꯉꯒ ꯂꯩꯍꯧꯏ ꯏꯃꯥꯒꯤ ꯄꯥꯔꯤ ꯂꯥꯛꯑꯣ ꯃꯐꯝ ꯑꯁꯤꯗ ꯅꯍꯥꯛ ꯍꯟꯅ ꯌꯦꯡꯂꯨꯔꯒꯅꯨ ꯏꯃꯥꯒꯅꯦ ꯆꯠꯂꯁꯤ ꯅꯍꯥꯛꯀꯤꯗꯤ ꯀꯅꯥꯁꯨ ꯂꯩꯇꯦ ꯅꯃꯥ ꯑꯩ ꯅꯠꯇꯅ ꯅꯃꯥ ꯑꯩꯒꯤꯁꯨ ꯏꯆꯥ ꯈꯛꯇꯅꯤ ꯂꯥꯛꯑꯣ ꯆꯠꯂꯁꯤ ꯍꯥꯏꯗꯨꯅ ꯃꯃꯥ ꯃꯆꯥꯗꯣ ꯊꯪꯅꯕ ꯆꯤꯡ ꯑꯁꯣꯝꯗ ꯑꯃꯨꯛ ꯆꯠꯈꯤꯔꯦ ꯃꯥꯏꯀꯩ ꯀꯔꯣꯝꯗꯕꯨ ꯄꯟꯊꯨꯡꯐꯝ ꯑꯣꯏꯒꯗꯧꯔꯤꯕ ꯃꯃꯥ ꯃꯆꯥꯁꯤꯒꯤ ꯑꯃꯥꯏꯕ ꯇꯣꯔꯦꯟꯅ ꯈꯜꯂꯤꯕ ꯑꯃꯗꯤ ꯃꯍꯥꯛꯅ ꯈꯜꯂꯤꯕ ꯋꯥꯈꯜ ꯑꯁꯤ ꯅꯥꯀꯜ ꯑꯃꯃꯝꯗ ꯊꯩꯅꯈꯤꯕꯅ ꯃꯔꯝ ꯑꯣꯏꯔꯒ ꯑꯁꯤ ꯌꯧꯅ ꯊꯣꯛꯂꯤ
Amaiba tolensu ayuk endajud Toren mapala the pamlega mangduna lay Losia the so Mapuroi with a hand of how we yingdi go how Ta sing Mapuroi was in a Tamoi sing a hydopira podri magna pamli Sing manu lang and high was sigi maramda Maga the Karakang with the layraban Nung si sanan punna lay minaba to su Lucina supa Adu Mapuroi even a lot yawn and lot liba minam yawn and minam liba sidani mahang Asuki matic warozay Toren mangduna family wakal la sumoan ay bu sing manu lang lengi maramda lo sige mafam da haido crashira aduga karamba khong thang aina paikat kada khangre hawa ba kongai loire haidana tawraga phulum ama hekta ai pham da leiba nei punsi lambi khongse la sibu Ashuna dum tawraga leiragadra Naiko Aina simna sung manglaga leigadabagi sarupadi Aigi sanipa Maniyamadi laingamgi Manak tamna setlaga Makoibu Aina kari tawri karam bali bagi haibado Yang selubana pharoidra Aina mafamasida Makoibu lakpa ngaiba haiba simadi 혹시 고래의 타박디 오해라 파리 아이 이사니 바니 마이카이 담나 콩사나바야 하다 아요키 마타마시레 나칼라마로 없는 감도 라잉암마도 ngantan 하고래 하이레가 마 카탕바 콘질라 솜나 팜르가 보가우 쿨마이카이 예행나마 레이리 마타마시다 마키 마이카이다부 세나우 마하나 셋도 마팜다부 셋루 낙시나나바 포나우 하이나 시나라키비 니피자 누라비야드쇼 Tapna nga side gi lap laga khara lap na mahak se lum laga lairi boy udna bani haida ayung thil gi pari tali ba lami singa de so makhoi thokwa wari watai sadana lai laingam gi mong thangna ba khulla somda yeng laga lairi baduda mahak su ngaingam drba mali tapna nurabi du sangi aduga athauba nurabia kari leira tamani naga kari hairak ba laiba Kari sulaiteda adudi kari pamagene aiginakta lakpabu athauba ngarang athauba apisnagi maramda libikhiba wari adu makha tana libiwa haidana tajaningdana laksabani oh ha nangdi kayada wari ni aigin maikai tamna koithi thiraga lakpada kadai di yaurore la asida phamu haidana laingai Maki nakal da pamali Mama ayatana pukau kulla somda oli Laingam Nurabi Aiga abishnaga punsi wari thoki ba singaldi Ngasigi lira ba suloi ba dinairaro Adu pari Masigi wari sina nakalamarom da tamuri hairaga Nangbo hauzik sahi kaya sujaragene Laingam masi masa sahi angang oiri haibado kau krab Yan an sajaning bagi maungani mahaknaga hanglibasi Nurabiduna Ay sahi kun mga hantak sangag libani Ha Sahi kun mga Ado athaw badi sahi kayamuk subira bagi Laingam latlan lataw na Ay bro Ay di sahi Kun kras sangag ibani Nurabido Hahay na papamnukni Laingam gisahi matanga sidadi Makoy kulla sidala ibam yoya matana Kangdaba yaudраban loina kangnaban mayama manina su haikraban sausabagi wani sahidi angang oiribani hai kari athaubugi sahibu kuntra haiba machin kumkum na goi mani mandra bro nipuga suram do manbra haibani da athauba sanje na hakaina sabaning singidana aranba launa mawangang biganu aisu khangi nahaki asingba sahidi Adadi ay si sahi kaya suraba hayo Ho athauba se hausik sahi tarani panbu suram kiroy Masigi ni pisi na ngang isibo Kanana tami basan kanana hairi basan Ho athauba na sungarang tawari libada ay ngonda haibi libadudi Adu kakta sunatana mamangi matamda Kulaka manina su ay koy da loy na makhangali
ꯈꯨꯟꯖꯥꯁꯤꯡ ꯑꯃꯗꯤ ꯂꯥꯟꯃꯤꯁꯤꯡꯅ ꯐꯥꯎ ꯈꯪꯕꯅꯤ ꯁꯣꯄꯤꯗꯀꯣ ꯑꯩꯗꯤ ꯑꯣ ꯐꯔꯦꯅꯦ ꯆꯍꯤꯒꯤ ꯋꯥꯗꯨ ꯇꯣꯛꯑꯁꯤꯅꯤ ꯑꯗꯣ ꯁꯑꯣꯡ ꯁꯕꯥꯟꯗꯗꯤ ꯑꯩꯅ ꯑꯍꯟꯗꯤ ꯃꯥꯜꯂꯤꯗꯅ ꯅꯉꯣꯟꯗꯒꯤꯗꯤ ꯍꯣ ꯑꯗꯨꯕꯨꯗꯤ ꯅꯤꯄꯥꯒ ꯅꯤꯄꯤꯒꯗꯤ ꯀꯗꯥꯏꯗꯒꯤ ꯃꯥꯟꯅꯒꯅꯤꯒꯦ ꯂꯥꯏꯉꯝꯅ ꯑꯣ ꯐꯔꯦꯅꯦꯗꯣ ꯑꯩ ꯅꯉꯣꯟꯗ 이선 하이드나 거울이 야라브라 아이몬데 이선 가까이드나가 아도 오이러버디 너몬다 이돔사 하이드나 거울로 하이리브로 팍팍 의노라비드 호 파레 낭나 까우닝모도 까우세로 아이디 이하데 야리 하이드나 마코이니다 무언 녹담니 팍팍 녹나리 마다 마시다 강거우드나 부가우 굴라 시옴다 라이농 훈나 타리바 슈룽가도 없네 가려우마 식망아울로에나 아우부 콘지라마다 농모들라 디아탁다 푹 라우나 푸갈라 까팔라 키바기 샤움팡리 마콜 따리 노라비도 강브렉 탕 랭암기 마풋 오이 탕 버두도 치나 빠이레가 꼰세 랭암 숨 마풋 이에 탕보드나 앙안마 망아 부가우 콜라 쏨니기 푸도락 리바두부 마미타 같은 콤리 땀나 마콜 어둘럭 톡하게 이행보다 오리 마망이 마탐다 잉사비 아롱라는 레이ing이다 파타바 고용 대방 발디 라이 파타바 가야 가우타바기 몽다 말레마티아 탁다 가리고마 안간마 아랑바 망알람 까칼리바도 마도 막 삽잔 하우식 타버리바도 오리 푹 라우나 하가이 노라비 쌈 굴농마 썸나 쌈 하우직 구동 티닝아이게 마sak 와이락라가니 라미사 나코이나 코이 섹신 피레이데 라이로 우라브라 라미 싱어드수 masata pingtakai oina tauribado mo ngakni gingnaragalay mahay marang-marangi kulad de layriba kunjami oy singado su mga ire maniya da su kaawang sil norabi da su aki pakana sensen kri lainga masada angagpa pakat patana ditan karibo oiriba igi apisinado ko amukhan na taibong pala sida halakadoriba sara hayana masila da su 나갈라 쇼음나 감도리 파타바 코용 라이 싱라드나 아비시나기 마사드기 하와이도 레빨레이튼 하우식 파우싱 톡리번 타와이시 사톡라기 학상가 가이나 할라게 하이든 비시나쇼 아레이번 방을 뿜어 부토비가 막히아식랑 탕 아샴바 아무리 났다반 파타바 코용 라이 싱아신 타와이가 학상가 세톡나게 하이브드수 빡능엄데 아비시나기 마사드기 틱마야이 싱아도 푸도락나 amang batayawang palgi sana thongado hang krabani madunani angana mangan pudora krigado fataba koyom lai singaduna amang batayawang paladu da layriba jiba kongai kaya sho malem laimai sida singthaba haurakri abesnagi matik miyai si sisinari hayraga hausikti amang batayawang paladu da layriba fataba koyom lai sing oiba tamtiraba sabuk ngabuk oina tauraba asau achauba jiba kayashu miram lena sida tapna khongdaba hokri nakala maromna amaiba tolena do puren khoi maikai tamna lakpa hokra mahak mathanda chatpadi yaroi kunjami yamna khamadagi hulakpa karong makhoi ani loina tuna punna lakminaram lakpa karong na shauraba mahaki kabo kayedu langoli mahaki mathakta amaiba tolen tongli hairaga nungsitke mamang thana thoduna lakrabani amaiba tolen gi makhwangdasu yoling yai meril sirong yeptuna thengna ba lairam ba pum namak thongai rage haibagi mata gumna ni lakli karong adusu masani pi apisna gi saktam buning patana ngaurabani hausikti nongmadula tia thakta pungan ngalamba numit mahak phauba amuba lasil singna mapung phana khumjin khre jara haina hanagi mongumna pukau khullasi phauba amamba lasil tana khumjin khre kariba thok lagaba haidana mipai thapai bana kunja singadu de loinari khol thadok laga chen ge haiba phauba yaunari adu maniya madi laingam na kham manina ina oibong laingam nayamba yasi ngasidi isa si ina muwai ti tawrak liba mo masida nayamba inaktigi sa tiyano nayamba mo nahak na siya na ito na talayo iba daw mahak na isa da kaidong na asaw pudorak labadi nang natana ato pa kanamata na ay ba puming iray patabi ang ngamloy temjin biba ngamloy nang na ay inakta liyan na lay ko inaw lay ngam hay na siya na
Puren khulgi mapa nongmudulatia thak phawba yauna loinamak laisina khomjankri mai kai kha pangbadagi nonggi mamisu kanna khangloli khangawdana oirakliba mawong mataw asida khun ngakpa sing phawba masa tu sungmani Numidang ahingi matamda pali takiba nungthilgi matam pothaduna laiba lami singdu khudakta sakhi lanpi sesinarega makhoi si khulgi khunjin akoibada loinamak thomjinkri Kha thangba khunchilasida lami humphumuki mayadani loina punchalaga lai makhoi tongan khulai sing painari timenta lirung tenjai paibana kongai asi khakta sunatna makhoi leija ba khulai sing paidana thokli thangsang paibiyo singjang paibiyo yurpak paibiyo angamba thomtatnaragadabani haibagi matagum Hantak oirakliba mo sidi hanatigi saruk kaya hena tamthiningai masak oiraklagani haibasu pumnamakna khangnarba wan matam masida khangawdana amamma taibang pali saphonglakduna miram lena sida loinamak sandokpa horakledo fataba khoyum lai sa singado aduga lainung surung adugi manungdagi khoyum lai hingsabi thawai mirel amadi timu laimu kayasu jara haidana Kaksiyang wahumdagi mari tolgapum paithokpa honarakli Karam thokodriba karam oigadriba purenku Maikai mari sungdaini pal pumnamakna sukhangi Khoyum lai pumnamakna su uri Hausik oirakliba moong matawasidi Kariba thoklakadoribra haidana Ingsabagi purup amaiba tolengi makutta Pungtum na hatkramatum Hausikti tinu laimu fatabasi Amuk iyakairak Khandaduna lairabani khoyum lai singadu sumangai ibdo kawru mahaksu mipai thapai bana loirabani kariba oigadriba kariba thokadriba amai ba tolena sina karong haiba sikhakta loina duna mafama sida laklariba aigi moreng singlai gi silam sintati taibang pala sida magi pangthokadaba mathaudi hingsabagi tangkak aduda loikri Aina maiba tolengi mateng karam na pangsi Pambai lairoi daurida Pari Hantake lang pamasidadi Amaiba tolengi mari isu thanga sina Sama mayong yadun Amatta oine lek minaduna Pataba khoyum lai singa Lang tingnaba oira sano Mapu mahaki Langol oiriba amaiba tolengi matik mayai kayamu yamna kanbagi haibado khanglaganina Chumna ibado kawru mahaksu kumhayedu yengnu laikri kawru singdol da pamdengdana Matamdi lepalaitina satki nungthil ki matamdi yaurabani adubu amambatana pungku kupsan krabanina karisu khangnadre poren kholladu da lairiba khunja anambanadi mayum dagi loinam hentoknadre nipa angang laiba singadasu safi lan fi sesinna arai ba sechaduna makuta arai ba khulai pairaga khulasigi akoida pumna ngak senkri laingam namani gi manakta adumak senaduna talai manina mahaki manaw nipa laingam masibu thogan yahuningdrebagi maramsu tongana lairibani fataba khoyum singasina manaw nipa laingam masibu sing khrabadi kodom jan grabadi loiri pumnamak amuk ki hena tamthin ngai masaksu oirakani asi khakta sunatana maki manaw ni palaingam gi afing afai oina angam arai khangmekai thengna wai thatpa madu tawruba yar fataba khoyum lai singi matik miyaidi sama pangal na mayong ina bang ngamgada banati haidan mahangna su laingam asibu phatharaga maki manaka liengna thamliba ta sengna hairabada maki masasi ka hena nungai tabadinati tapna fataba khoyum lai singa du sumapung phana sandorakpan loina mak thorak Apisnagi masadagi matik miyay do pung sum do paloy thawai ga haksangri makhoina su khaina bangamdri asiba amagumna apisna do prokrak dana hamam batai bang pal lainung kai sum sangaduda mang makhok mukut ado yoling thang punra tham adu fataba tenu lainu pum namakti taibang pal da loina mari paithok na thok hanging khongyami ni yom na paithok ki bagumna hausi Karibu oigadriba karibu thokodriba maikai mari sungdaini pa pum namakta puren khulasigi fataba khoyum singna sau sadun laikri
ꯂꯥꯟꯃꯤꯁꯤꯡ ꯑꯗꯨꯁꯨ ꯈꯨꯟꯖꯤꯜ ꯑꯗꯨꯗ ꯂꯩꯔꯝꯕꯗꯒꯤ ꯈꯨꯅꯨꯡ ꯑꯗꯣꯝꯗ ꯇꯞꯅ ꯇꯞꯅ ꯃꯅꯤꯡ ꯍꯟꯖꯤꯜꯂꯛꯏ ꯈꯨꯜꯒꯤ ꯈꯣꯟꯖꯦꯜ ꯑꯁꯤ ꯐꯥꯎꯕ ꯂꯥꯟꯁꯤꯜꯂꯒ ꯁꯪꯒꯗꯕꯒꯤ ꯍꯦꯟꯖꯤꯜꯂꯛꯀꯗꯕꯒꯤ ꯐꯠꯇꯕ ꯈꯣꯏꯌꯨꯝ ꯂꯥꯏꯁꯤꯡ ꯑꯁꯤꯅ ꯉꯥꯔꯪ ꯉꯥꯔꯪ ꯉꯪꯏ ꯂꯥꯟꯃꯤꯁꯤꯡ ꯑꯗꯣ ꯑꯀꯤ ꯄꯥꯈꯠꯄꯗꯅ ꯑꯃꯨꯛꯇ ꯑꯣꯏꯕ ꯂꯣꯏꯔꯕꯅꯤ ꯍꯟꯗꯛꯀꯤ ꯈꯣꯏꯌꯨꯝ ꯐꯠꯇꯕꯁꯤꯡ ꯑꯁꯤꯒꯤ ꯃꯁꯛ ꯃꯑꯣꯡ ꯃꯈꯣꯏꯅ ꯎꯕ ꯃꯇꯝꯗ ꯑꯃꯨ ꯃꯩꯈꯨ ꯀꯌꯥꯅ ꯈꯨꯜꯒꯤ ꯈꯣꯟꯖꯦꯜ ꯑꯁꯣꯝꯗꯒꯤ ꯈꯨꯅꯨꯡ ꯑꯁꯣꯝꯗ ꯇꯞꯅ ꯇꯞꯅꯁꯨ ꯈꯨꯖꯦꯜꯂꯛꯄ ꯄꯥꯏꯁꯤꯜꯂꯛꯄꯁꯨ ꯍꯧꯔꯛꯏ ꯃꯇꯝ ꯑꯁꯤꯗ ꯅꯥꯀꯜ ꯑꯃꯔꯣꯝꯗ ꯅꯨꯡꯁꯤꯠꯀꯤ ꯃꯪ ꯊꯥꯗꯨꯅ ꯀꯥꯔꯣꯡ ꯑꯃꯗꯤ ꯇꯣꯂꯦꯜ ꯂꯥꯛꯈꯤꯕꯅ ꯇꯨꯔꯦꯟ ꯈꯨꯜꯒꯤ ꯃꯥꯏꯀꯩ ꯌꯧꯁꯤꯜꯂꯛꯀꯗꯧꯔꯤ ꯃꯈꯣꯏꯅꯁꯨ ꯎꯔꯦ ꯅꯣꯡꯃꯗꯣꯜ ꯑꯇꯤꯌꯥ ꯊꯛꯇ ꯄꯨꯡꯃꯨ ꯃꯨꯅ ꯑꯃꯝꯕ ꯂꯩꯆꯤꯜꯗꯨꯅ ꯈꯨꯝꯖꯤꯜꯂꯤꯕꯁꯤ ꯀꯥꯔꯣꯡꯅ ꯏꯇꯥꯎ ꯇꯣꯂꯦꯟ ꯃꯁꯤꯕꯨ ꯀꯔꯤ ꯃꯇꯧꯅꯣ ꯑꯩꯗꯤ ꯑꯃꯨꯛꯇꯁꯨ ꯑꯁꯨꯝꯒꯨꯝꯕ ꯃꯐꯝ ꯑꯁꯤꯗꯤ ꯊꯦꯡꯅꯗꯦ ꯑꯃꯝꯕꯁꯤꯗꯅ ꯆꯥꯁꯤꯡꯅ ꯂꯩꯔꯤꯕꯗꯨꯕꯨ ꯇꯣꯂꯦꯟ ꯏꯇꯥꯎ ꯀꯥꯔꯣꯡ ꯃꯁꯨꯝꯅ ꯑꯣꯏꯔꯝꯒꯅꯤ ꯍꯥꯏꯕꯗꯤ ꯑꯩꯁꯨ ꯈꯪꯂꯨꯗꯕꯅꯤ ꯈꯜꯂꯨꯗꯕꯅꯤ ꯑꯉꯛꯄꯒꯤ ꯃꯑꯣꯡꯅꯤ ꯇꯥꯏꯕꯪꯄꯥꯜ ꯑꯁꯤ ꯁꯦꯕꯥꯠꯅꯔꯦꯗꯅ ꯅꯇꯥꯎ ꯑꯩꯈꯣꯏꯅꯤꯅ ꯂꯥꯛꯂꯤꯕꯁꯤꯗꯤ ꯏꯁꯥꯒꯤ ꯅꯨꯡꯁꯤ ꯁꯛꯇꯝ ꯌꯦꯡꯕ ꯏꯁꯥꯒꯤ ꯑꯋꯥꯅ ꯍꯪꯕ ꯂꯥꯛꯄ ꯅꯠꯇ꯭ꯔꯤ ꯇꯝꯊꯤꯔꯕ ꯂꯥꯟꯐꯝ ꯑꯃꯗ ꯁꯔꯨꯛ ꯌꯥꯅꯕꯒꯤꯗꯃꯛꯇ ꯈꯣꯡꯗꯣꯏ ꯏꯍꯨꯜ ꯇꯝꯕꯒ ꯆꯞ ꯃꯥꯟꯅꯈ꯭ꯔꯦ ꯏꯇꯥꯎ ꯀꯥꯔꯣꯡ ꯅꯨꯡꯉꯥꯏꯔꯦꯗ ꯀꯌꯥꯗ ꯅꯨꯡꯉꯥꯏꯔꯕꯅꯣ ꯏꯇꯥꯎ ꯇꯣꯂꯦꯟ ꯉꯁꯤꯗꯤ ꯃꯇꯝ ꯀꯨꯏꯅꯒꯤ ꯃꯃꯥꯡꯗꯒꯤ ꯄꯥꯝꯗꯨꯅ ꯂꯥꯛꯄ ꯉꯁꯤꯗꯤ ꯐꯪꯂꯒꯅꯤ ꯏꯇꯥꯎ ꯂꯦꯝꯅ ꯊꯥꯒꯨꯝꯁꯤ ꯏꯇꯥꯎ ꯌꯦꯛꯅꯕ ꯑꯃꯠꯇ ꯅꯇꯥꯎ ꯑꯩꯈꯣꯏꯅꯤ ꯆꯪꯗꯅ ꯇꯨꯝꯅ ꯃꯥꯡꯍꯜꯂꯝꯁꯤ ꯏꯆꯥꯁꯤꯡꯒꯤ ꯄꯨꯟꯁꯤꯗ ꯑꯌꯦꯜ ꯑꯄꯜ ꯑꯣꯏꯒꯗꯕ ꯑꯃꯠꯇ ꯃꯄꯥ ꯑꯣꯏꯕ ꯑꯩꯈꯣꯏꯅ ꯊꯝꯕ ꯍꯧꯅꯗꯦ ꯑꯃꯥꯏꯕ ꯇꯣꯂꯦꯟ ꯆꯨꯝꯃꯤ ꯏꯇꯥꯎ ꯑꯗꯨꯕꯨ ꯅꯇꯥꯎ ꯑꯩꯅ ꯈꯪꯕꯗꯤ ꯌꯦꯡꯉꯨ ꯑꯔꯥꯞꯄꯗ ꯅꯣꯡꯃꯗꯣꯜ ꯑꯇꯤꯌꯥ ꯊꯛ ꯐꯥꯎꯕ ꯌꯥꯎꯅ ꯀ꯭ꯔꯤꯛ ꯀ꯭ꯔꯤꯛ ꯁꯧꯅ ꯇꯝꯊꯤꯔꯕ ꯁꯑꯣꯡ ꯀꯌా ꯎꯔꯤꯕꯁꯤ ꯃꯁꯤ ꯇꯥꯏꯕꯪ ꯃꯤ ꯇꯥꯏꯕꯪ ꯁꯥ ꯅꯠꯇꯦ ꯏꯇꯥꯎ ꯑꯃꯝꯕ ꯇꯥꯏꯕꯪꯄꯥꯜꯒꯤ ꯈꯣꯏꯌꯨꯝ ꯇꯝꯊꯤꯔꯕꯁꯤꯡꯅꯤ ꯅꯥꯀꯜ ꯅꯣꯡꯄꯣꯛ ꯑꯗꯣꯝꯗ ꯈꯔ ꯍꯥꯏꯗꯣꯛꯏ ꯏꯇꯥꯎ ꯅꯥꯀꯣꯏꯅꯅ ꯑꯩꯈꯣꯏ ꯆꯠꯁꯤ ꯃꯈꯣꯏ ꯈꯨꯜꯒꯤ ꯈꯥ ꯃꯥꯏꯀꯩꯗ ꯑꯩꯈꯣꯏꯅ ꯆꯪꯁꯤꯜꯂꯨꯕ ꯌꯥꯔꯣꯏ ꯀꯣꯏꯅ ꯆꯠꯂꯦ ꯍꯥꯏꯔꯒ ꯈꯨꯜ ꯑꯁꯤꯒꯤ ꯅꯣꯡꯄꯣꯛ ꯃꯥꯏꯀꯩꯗꯒꯤ ꯑꯩꯈꯣꯏꯅ ꯇꯝꯊꯤꯔꯕ ꯈꯣꯏꯌꯨꯝꯁꯤꯡ ꯑꯁꯤꯒ ꯇꯝꯕꯥꯅꯕ ꯍꯧꯔꯁꯤ ꯏꯇꯥꯎ ꯀꯥꯔꯣꯡꯁꯨ ꯃꯈꯥꯁꯤꯡꯅ ꯐꯒꯅꯤ ꯏꯇꯥꯎ ꯉꯁꯤꯗꯤ ꯀꯥꯔꯣꯡ ꯀꯅꯥꯅꯣ ꯍꯥꯏꯕꯗꯨꯁꯨ ꯐꯠꯇꯕ ꯈꯣꯏꯌꯨꯝ ꯂꯥꯏꯁꯤꯡꯒꯤ ꯃꯐꯝꯗ ꯈꯪꯍꯟꯕ ꯇꯥꯔꯦꯗꯅ ꯍꯥꯏꯗꯅ ꯅꯣꯛꯂꯤ ꯀꯥꯔꯣꯡꯒꯤ ꯃꯐꯝꯗ ꯑꯀꯤꯕ ꯀꯔꯤꯁꯨ ꯂꯩꯇꯦ ꯉꯁꯤ ꯃꯍꯥꯛꯅ ꯊꯦꯡꯅꯒꯗꯧꯔꯤꯕ ꯁꯣꯛꯅꯔꯤꯕ ꯂꯥꯟꯁꯤꯡ ꯑꯁꯤ ꯃꯈꯣꯏꯒꯤꯗ ꯅꯠꯇꯦ ꯃꯁꯥꯁꯤꯡꯒꯤ ꯇꯨꯡꯂꯝꯆꯠꯀꯤ ꯍꯟꯗꯛꯇꯅꯤ ꯀꯔꯤꯒꯨꯝꯕ ꯃꯈꯣꯏꯅ ꯂꯥꯟꯐꯝ ꯑꯁꯤ ꯁꯣꯛꯅꯍꯧꯗꯕ ꯇꯥꯔꯕꯗꯤ ꯇꯨꯡꯂꯝꯆꯠꯀꯤ ꯇꯥꯏꯕꯪ ꯃꯤꯑꯣꯏꯕ ꯍꯥꯏꯕꯁꯤ ꯃꯤꯔꯝꯂꯦꯟꯗꯒꯤ ꯄꯨꯡ ꯃꯨꯠꯈꯤꯒꯗꯕꯒꯤ ꯃꯑꯣꯡ ꯑꯃꯗꯤ ꯂꯩꯔꯤꯕꯅꯤ ꯃꯔꯝ ꯑꯗꯨꯅ ꯊꯋꯥꯏ ꯈꯨꯕꯥꯛꯇ ꯍꯥꯞꯅ ꯁꯤꯔꯕꯁꯨ ꯆꯪꯂꯕꯁꯨ ꯇꯤꯟꯃꯨ ꯂꯩꯃꯨꯁꯤꯡ ꯑꯁꯤꯃꯗꯤ ꯃꯍꯥꯛꯅ ꯃꯄꯨꯡ ꯐꯥꯅ ꯇꯥꯜꯂꯒꯦ ꯃꯄꯨꯡ ꯐꯥꯅ ꯆꯥꯔꯒꯦ ꯍꯥꯏꯗꯅ ꯈꯜꯂꯝꯃꯤ ꯑꯃꯥꯏꯕ ꯇꯧꯏ ꯅꯨꯡꯁꯤꯠꯀꯤ ꯃꯃꯥꯡ ꯊꯥꯗ ꯄꯨꯔꯦꯟ ꯈꯣꯜꯒꯤ ꯅꯣꯡꯄꯣꯛ ꯃꯥꯏꯀꯩ ꯑꯁꯣꯝꯗ ꯃꯈꯣꯏꯅꯤꯃꯛꯇꯣ ꯍꯧ ꯊꯥꯗꯅ ꯁꯥ ꯃꯌꯨꯡ ꯌꯥꯔꯒꯦ ꯍꯥꯏꯕꯒꯤ ꯃꯇꯥꯒ ꯃꯌꯥ ꯀꯕꯥ ꯈꯟꯅ ꯄꯥꯏꯁꯤꯜꯂꯛꯂꯤ ꯑꯃꯥꯏꯕ ꯇꯣꯂꯦꯟꯁꯨ ꯀꯥꯔꯣꯡꯒꯤ ꯃꯊꯛꯇꯒꯤ ꯃꯍꯥꯛꯀꯤ ꯆꯣꯡꯗ ꯊꯛꯂꯤ ꯃꯈꯣꯡ ꯂꯩꯃꯥꯏ ꯇꯥꯗꯕꯤ ꯃꯍꯥꯛꯀꯤ ꯃꯈ꯭ꯋꯥꯡ ꯕꯤꯌꯣꯂꯤꯟ ꯌꯥꯏꯃꯤꯔꯦꯜ ꯆꯤꯔꯣꯡꯗ ꯄꯥꯏꯔꯒ ꯃꯈ꯭ꯌꯥ ꯁꯤꯛꯂꯒ ꯃꯍꯥꯛꯀꯤ ꯇꯝꯊꯤꯔꯕ ꯂꯥꯡꯉꯣ ꯂꯪꯒꯥꯏ ꯂꯧꯔꯒ ꯄꯥꯏꯁꯤꯟꯈ꯭ꯔꯦ ꯀꯥꯔꯣꯡꯁꯨ ꯃꯉꯥꯏꯔꯦ ꯃꯇꯤꯛ ꯃꯌꯥꯏ ꯂꯩꯔꯕ ꯈꯣꯏꯌꯨꯝ ꯐꯠꯇꯕꯕꯨ ꯂꯥꯛꯆꯕ ꯉꯝꯕ ꯃꯍꯥꯛꯀꯤ ꯎꯠ ꯃꯆꯨꯒ ꯑꯃꯨꯕꯒ ꯃꯔꯥꯡꯕ ꯀꯕꯣꯛꯀ ꯌꯦꯜꯂꯪꯉꯣꯅꯤ ꯃꯍꯥꯛꯀꯤ ꯃꯁꯥꯅꯤꯃꯛꯇꯨ ꯕꯪ ꯂꯥꯎꯅ ꯐꯟꯗꯣꯛꯈ꯭ꯔꯦ ꯅꯨꯄꯥ ꯃꯆꯨꯒꯨꯝ ꯐꯨꯗꯣꯛꯄꯅꯤ ꯃꯁꯥ ꯑꯁꯤ ꯁꯥꯔꯒꯤ ꯁꯥꯏꯔꯒꯤ ꯍꯥꯏꯔꯒꯤ ꯃꯇꯥꯗꯣ ꯃꯍꯥꯛꯁꯨ ꯑꯀꯤꯕ ꯃꯆꯦꯠ ꯑꯃꯠꯇ ꯂꯩꯇꯅ ꯉꯔꯪ ꯉꯪꯅ ꯐꯠꯇꯕ ꯈꯣꯏꯌꯨꯝ ꯂꯥꯏꯌꯥꯝꯁꯤꯡ ꯑꯗꯨꯒꯤ ꯃꯔꯛꯇ ꯄꯥꯏꯁꯤꯟꯈꯤꯕꯅꯤ ꯃꯈꯣꯏ ꯑꯅꯤꯅ ꯁꯨꯞꯅꯩꯅꯩꯕ ꯍꯧꯔꯛꯂꯤ